ꯃꯌꯥꯝꯕꯨ ꯈꯨꯔꯨꯝꯖꯔꯤ꯫ LETVꯅ ꯁ꯭ꯄꯦꯁꯦꯜ ꯑꯣꯏꯅ ꯄꯨꯊꯣꯛꯆꯕ ꯚꯣꯏꯁ ꯑꯣꯐ the people ꯃꯉꯥꯁꯨꯕ ꯑꯦꯄꯤꯁꯣꯗꯇ ꯍꯧꯖꯤꯛ ꯊꯣꯛꯂꯤꯕ ꯊꯧꯗꯣꯛ ꯑꯁꯤꯗ ꯀꯅꯥꯅ ꯀꯔꯤ ꯍꯥꯏꯔꯤ ꯍꯥꯏꯕꯗꯨ ꯈꯪꯃꯤꯟꯅꯁꯤ꯫ ꯑꯩꯈꯣꯏꯒꯤ ꯃꯅꯤꯄꯨꯔꯗ ꯈꯠꯅꯕ ꯍꯧꯔꯛꯄꯁꯤ ꯀꯅꯥꯅ ꯍꯥꯟꯅ ꯍꯧꯔꯛꯏ? ꯃꯗꯨꯃꯇꯪ ꯃꯔꯨ ꯑꯣꯏꯅ ꯈꯪꯅꯤꯡꯉꯤ꯫ ꯃꯈꯣꯏꯅ ꯁꯦꯟꯇꯔꯗ ꯑꯩꯈꯣꯏ ꯃꯅꯤꯄꯨꯔꯒꯤ ꯑꯆꯧ ꯑꯁꯥꯡꯁꯤꯡꯗ ꯇꯥꯏꯅꯕ ꯉꯝꯗ꯭ꯔꯒ ꯑꯩꯈꯣꯏ ꯄ꯭ꯔꯖꯥ, ꯃꯤꯆꯝ ꯄ꯭ꯔꯖꯥꯗ ꯇꯥꯏꯅꯔꯤꯁꯤꯗꯤ ꯑꯩꯈꯣꯏꯒꯤ ꯇꯧꯕ ꯉꯝꯖꯗꯕ ꯌꯥꯝꯅ ꯃꯤꯅꯥꯏ ꯑꯣꯏꯕ ꯊꯧꯗꯣꯛ ꯑꯃꯗ ꯃꯣꯏꯅ ꯑꯩꯈꯣꯏꯕꯨ ꯂꯥꯛꯆꯔꯛꯄꯅꯤ꯫ ꯑꯗꯣ ꯑꯩꯈꯣꯏꯅ ꯍꯥꯟꯅ ꯈꯠꯅꯕ ꯍꯧꯔꯨꯗꯦ꯫ ꯃꯣꯏꯅ ꯁꯦꯟꯇꯔꯗ ꯇꯥꯏꯅꯕ ꯉꯝꯗ꯭ꯔꯦ, ꯏꯟꯗꯤꯌꯥ ꯒꯣꯔꯃꯦꯟꯗ ꯇꯥꯏꯅꯕ ꯉꯝꯗ꯭ꯔꯦ, ꯑꯗꯨꯒ ꯑꯩꯈꯣꯏ ꯄ꯭ꯔꯖꯥꯗ ꯇꯥꯏꯅꯕꯁꯦ ꯑꯩꯈꯣꯏ ꯌꯥꯝꯅ ꯄꯦꯟꯗꯦ꯫ ꯑꯗꯨꯅ ꯑꯩꯈꯣꯏꯒꯤ ꯃꯅꯤꯄꯨꯔꯁꯤꯗ CRP ꯊꯝꯕꯤꯒꯅꯨ, ꯑꯥꯔꯃꯤ ꯊꯝꯕꯤꯒꯅꯨ꯫ ꯑꯩꯈꯣꯏꯒꯤ ꯂꯩꯖꯔꯤꯕ ꯑꯩꯈꯣꯏꯒꯤ ꯀꯃꯥꯟꯗꯣ, ꯑꯗꯨꯒ ꯑꯩꯈꯣꯏ ꯂꯩꯖꯔꯤꯕ ꯃꯌꯥꯝ ꯑꯁꯤꯅꯅꯦ ꯑꯗꯨꯝ ꯉꯥꯛꯍꯟꯖꯒꯦ꯫ ꯑꯩꯈꯣꯏ ꯑꯃꯠꯇꯅꯤ꯫ ꯑꯗꯨꯒ ꯑꯩꯈꯣꯏ ꯃꯅꯤꯄꯨꯔꯁꯤꯗ ꯃꯃꯥ ꯃꯄꯥ ꯑꯣꯏꯔꯤꯕ ꯃꯆꯥ ꯃꯁꯨꯒꯤꯗꯃꯛꯇ ꯃꯈꯣꯡ ꯊꯥꯡꯕ ꯉꯝꯖꯗ꯭ꯔꯕ ꯁꯤꯡꯂꯤ ꯊꯣꯛꯑꯕ ꯍꯅꯨꯕꯤꯁꯤꯡꯁꯤꯅ ꯀꯔꯤꯒꯤꯗꯃꯛꯇ ꯏꯃꯥ ꯂꯩꯄꯥꯛꯀꯤꯗꯃꯛꯇ ꯉꯥꯡꯉꯤꯕꯅꯣ ꯍꯥꯏꯕꯁꯤꯗꯤ ꯀꯔꯤꯒꯤꯅꯣ ꯍꯥꯏꯕꯗ, ꯃꯅꯤꯄꯨꯔꯗ, ꯑꯩꯈꯣꯏꯒꯤ ꯃꯅꯤꯄꯨꯔꯁꯤꯗ ꯃꯍꯩꯔꯣꯏ ꯀꯌꯥ ꯀꯌꯥ ꯑꯃ ꯑꯆꯧ ꯑꯁꯥꯡ ꯑꯣꯏꯅꯕ, ꯃꯅꯤꯄꯨꯔ ꯉꯥꯛꯅꯅꯕ ꯃꯆꯥ ꯃꯁꯨ ꯀꯌꯥ ꯑꯃ ꯄꯣꯛꯂꯛꯏ꯫ ꯃꯁꯤꯒꯤꯗꯃꯛꯇꯅꯤ ꯃꯃꯥ ꯃꯄꯥ ꯑꯣꯏꯕ ꯀꯝꯂꯥ ꯀꯣꯔꯨ ꯀꯥꯔꯕꯁꯤꯡꯁꯤꯅ ꯊꯣꯛꯂꯛꯏꯕꯁꯦ꯫ ꯑꯗꯨꯅ ꯃꯌꯥꯝ ꯄꯨꯝꯅꯃꯛ ꯈꯪꯕꯤꯌꯨ꯫ ꯑꯗꯨꯅ ꯑꯩꯈꯣꯏꯒꯤ ꯁꯦꯟꯇꯔꯗꯒꯤ ꯊꯥꯔꯛꯏꯕ ꯑꯥꯔꯃꯤ, CRP ꯃꯌꯥꯝ ꯑꯁꯦ ꯈꯨꯗꯛꯇ ꯂꯧꯊꯣꯛꯄꯤꯒꯗꯕꯅꯤ꯫ ꯑꯩꯈꯣꯏꯒꯤ ꯊꯣꯛꯄ, ꯑꯩꯈꯣꯏꯅ ꯊꯣꯛꯄ, ꯑꯩꯈꯣꯏꯅꯦ ꯁꯤꯔꯕꯁꯨ, ꯊꯋꯥꯏꯅ ꯄꯣꯟꯊꯥ ꯑꯣꯏꯔꯕꯁꯨ, ꯃꯅꯤꯄꯨꯔ ꯍꯥꯏꯕ ꯃꯅꯤꯄꯨꯔꯁꯤꯗꯒꯤ ꯈꯣꯡꯐꯝ ꯂꯦꯞꯇꯅ ꯂꯦꯞꯀꯅꯤ ꯍꯥꯏꯕꯁꯤꯃꯗꯤ ꯈꯪꯕꯤꯌꯨ꯫ ꯆꯨꯔꯆꯥꯟꯄꯨꯔ ꯗꯤꯁꯇ꯭ꯔꯤꯛꯀꯤ ꯃꯩꯇꯩ ꯇꯥꯕ ꯃꯐꯝꯁꯤꯡꯗ ꯏꯍꯥꯟ ꯍꯥꯟꯅ ꯌꯨꯝ ꯃꯩ ꯊꯥꯕ, ꯅꯣꯡꯃꯩ ꯀꯥꯞꯄ, ꯃꯤꯍꯥꯠ ꯃꯤꯄꯨꯟ ꯆꯠꯊꯕ ꯍꯧꯔꯛꯈꯤꯕꯅꯤ꯫ ꯃꯗꯨ ꯀꯔꯤꯒꯤꯅꯣ ꯍꯥꯏꯕ ꯈꯪꯉꯝꯗ꯭ꯔꯒꯁꯨ ꯉꯁꯤꯗꯤ ꯑꯩꯈꯣꯏ ꯆꯞ ꯆꯥꯅ ꯃꯈꯣꯏꯅ ꯆꯠꯊꯈꯤꯕ ꯊꯕꯛꯁꯤꯡ ꯑꯗꯨ ꯅꯥꯔꯀꯣ ꯇꯦꯔꯣꯔꯤꯖꯝꯒꯤ ꯆꯞ ꯆꯥꯕ ꯊꯧꯑꯣꯡꯅꯤ ꯍꯥꯏꯕꯁꯦ ꯑꯩꯈꯣꯏꯅ ꯈꯪꯉꯛꯈꯤ꯫ ꯑꯗꯨ ꯉꯁꯤ ꯐꯥꯎꯕꯗ ꯃꯅꯤꯄꯨꯔꯒꯤ ꯄ꯭ꯔꯖꯥ ꯄꯨꯝꯅꯃꯛꯅ ꯌꯨꯝꯗ ꯑꯍꯤꯡ ꯇꯨꯝꯗꯕ ꯃꯈꯩ ꯅꯨꯄꯤ ꯄꯨꯝꯅꯃꯛꯅ ꯃꯄꯥꯟꯗ ꯊꯣꯛꯇꯅ ꯑꯁꯨꯛ ꯀꯟꯅ ꯂꯥꯟꯊꯦꯡꯅꯗꯅ, ꯑꯗꯨꯒ ꯑꯩꯈꯣꯏꯒꯤ ꯃꯤꯆꯝ ꯃꯤꯌꯥꯝ ꯏꯆꯥ ꯃꯌꯥꯝ ꯑꯃꯅ ꯂꯩꯕꯥꯛ ꯀꯥꯏꯗꯅꯕꯅꯤ ꯍꯥꯏꯗꯅ ꯆꯦꯟꯊꯣꯛꯅꯕ, ꯂꯥꯟ ꯊꯦꯡꯅꯅꯕ ꯍꯣꯠꯅꯕꯗ ꯄꯨꯟꯁꯤ ꯃꯥꯡꯈ꯭ꯔꯕ, ꯁꯤꯒꯤ ꯆꯥꯡ ꯌꯧꯔꯕꯁꯤ ꯐꯥꯎꯗ ꯃꯅꯤꯄꯨꯔꯗ ꯄꯥꯜꯂꯤꯕ ꯂꯩꯉꯥꯛ ꯑꯁꯤꯅ ꯀꯔꯤꯒꯨꯝꯕ ꯍꯥꯏꯗꯅ ꯇꯨꯃꯤꯟꯅ ꯑꯗꯨꯝ ꯂꯩꯕ, ꯆꯨꯝꯅ ꯁꯥꯟꯇꯤ ꯍꯟꯖꯤꯜꯍꯟꯕꯤꯌꯨ, ꯇꯣꯛꯉꯥ ꯁꯟꯗꯣꯛꯄꯤꯒꯅꯨ ꯍꯥꯏꯕ ꯃꯅꯤꯄꯨꯔꯒꯤ ꯑꯩꯈꯣꯏꯒꯤ ꯂꯨꯆꯤꯡꯕꯁꯤꯡꯒꯤ ꯋꯥꯉꯥꯡ ꯁꯤ ꯇꯥꯕꯗ ꯑꯩꯈꯣꯏꯁꯤ ꯄꯦꯜꯂꯕꯅꯦꯕ꯫ ꯁꯨꯝꯕ ꯇꯥꯟꯖꯥ ꯑꯃ ꯌꯧꯔꯛꯄ꯫ ꯑꯗꯨꯒꯤ ꯃꯊꯛꯇ ꯑꯃꯨꯛ ꯃꯇꯝ ꯑꯃꯗꯗꯤ ꯗꯕꯜ ꯏꯟꯖꯤꯟ ꯂꯩꯉꯥꯛꯅꯤ ꯍꯥꯏꯔꯝꯕ BJP ꯒꯚꯔꯟꯃꯦꯟꯠꯅ ꯀꯔꯤꯝꯐꯥꯎ ꯍꯥꯏꯗꯅ ꯍꯧꯖꯤꯛꯁꯦ ꯁꯦꯟꯇ꯭ꯔꯦꯜ ꯒꯚꯔꯟꯃꯦꯟꯠꯅꯁꯨ ꯀꯔꯤꯝꯐꯥꯎ ꯍꯥꯏꯗꯅ ꯂꯩꯊꯣꯛꯈꯤꯕ, ꯑꯗꯨꯒ ꯃꯅꯤꯄꯨꯔ ꯒꯚꯔꯟꯃꯦꯟꯠꯅꯁꯨ ꯁꯥꯟꯇꯤ ꯍꯟꯖꯤꯜꯍꯟꯕꯤꯌꯨ, ꯑꯗꯨꯒ ꯇꯣꯉꯥꯟ ꯁꯟꯗꯣꯛꯄꯤꯒꯅꯨ ꯍꯥꯏꯕ ꯋꯥꯍꯩꯁꯤꯗꯒꯤ ꯍꯦꯟꯕ ꯑꯃꯠꯇ ꯑꯩꯈꯣꯏꯅ ꯇꯥꯕ ꯐꯪꯗꯕ꯫ ꯃꯁꯤꯗ ꯑꯩꯈꯣꯏ ꯅꯨꯄꯤ ꯃꯤꯌꯥꯝꯅ ꯃꯁꯤ ꯄꯦꯟꯗꯦ, ꯃꯁꯤ ꯈꯥꯡꯕ ꯉꯝꯗꯦ꯫ ꯃꯈꯥ ꯍꯧꯖꯤꯛ ꯍꯧꯖꯤꯛ ꯆꯪꯁꯤꯜꯂꯤꯕ ꯈꯣꯡꯖꯪ ꯄꯨꯝꯅꯃꯛꯁꯤꯗ ꯃꯃꯥ ꯑꯣꯏꯕꯤ ꯄꯨꯝꯅꯃꯛꯁꯦ ꯌꯥꯎꯔꯤꯕꯅꯤ꯫ ꯑꯁꯤꯒꯨꯝꯕ ꯑꯩꯈꯣꯏ ꯄꯨꯝꯅꯃꯛꯅ ꯆꯪꯁꯤꯜꯂꯤꯕ ꯈꯣꯡꯖꯪꯁꯦ ꯉꯁꯤ ꯐꯥꯎꯗ ꯅꯨꯃꯤꯠ 47ꯅꯤ ꯁꯨꯔꯁꯤ ꯐꯥꯎꯗ ꯑꯍꯣꯡꯕ ꯂꯩꯇꯅ ꯍꯥꯠꯅ ꯁꯨꯅꯕꯒꯤ ꯄꯥꯎꯁꯦ ꯑꯩꯈꯣꯏ ꯂꯦꯞꯄ ꯂꯩꯇꯅ ꯑꯗꯨꯝ ꯇꯥꯔꯤꯕ꯫ ꯑꯗꯨꯒ ꯑꯩꯈꯣꯏꯒꯤ ꯏꯆꯥꯁꯤꯡꯅ ꯂꯥꯟꯒꯤꯅꯤ ꯍꯥꯏꯅ ꯆꯪꯁꯤꯜꯂꯤꯕ, ꯃꯃꯥ ꯑꯣꯏꯕꯤꯁꯤꯡꯅ ꯂꯝꯖꯥꯎ ꯁꯣꯔꯣꯛꯇ ꯑꯍꯤꯡ ꯂꯦꯛꯇꯅ ꯌꯥꯔꯦꯛ ꯁꯟꯇ꯭ꯔꯤ ꯇꯥꯟꯅꯗꯅ ꯂꯩꯔꯛꯏꯕ, ꯁꯥꯟꯇꯤ ꯂꯩꯇ꯭ꯔꯕ, ꯆꯞ ꯆꯥꯅ ꯋꯥꯔꯕ ꯂꯩꯕꯥꯛ ꯑꯃ ꯑꯣꯏꯔꯕ꯫ ꯁꯤꯐꯥꯎꯗ ꯑꯩꯈꯣꯏ ꯀꯔꯤꯝꯐꯥꯎ ꯇꯥꯕ, ꯑꯩꯈꯣꯏꯒꯤ ꯁꯥꯟꯇꯤ ꯍꯟꯖꯤꯜꯍꯟꯅꯕ ꯑꯃꯗꯤ ꯂꯥꯟ ꯂꯦꯞꯍꯟꯅꯕꯒꯤ ꯋꯥꯍꯩ ꯑꯃ ꯐꯥꯎꯕꯗ ꯁꯦꯟꯇꯔ ꯑꯃꯗꯤ ꯁ꯭ꯇꯦꯠ ꯁꯔꯀꯥꯔꯒꯤ ꯃꯥꯏꯀꯩꯗꯒꯤ ꯇꯥꯕ ꯐꯪꯗ꯭ꯔꯕꯅꯤꯅ, ꯑꯩꯈꯣꯏ ꯃꯈꯥ ꯇꯥꯕꯁꯤꯗꯤ ꯑꯃꯨꯛꯀ ꯍꯦꯟꯅ ꯃꯅꯤꯄꯨꯔ ꯄ꯭ꯔꯖꯥ ꯄꯨꯝꯅꯃꯛꯀ ꯍꯧꯅꯔꯦ ꯍꯥꯏꯔꯒ ꯍꯦꯟꯅ ꯆꯪꯕ ꯈꯣꯡꯖꯪ ꯆꯪꯁꯤꯟꯗꯅ ꯑꯩꯈꯣꯏ ꯂꯥꯟꯁꯤ ꯂꯦꯞꯇ꯭ꯔꯤꯕ ꯐꯥꯎꯕ ꯀꯔꯝꯕ ꯃꯇꯝꯗ, ꯑꯊꯨꯕ ꯃꯇꯝꯗ ꯂꯦꯞꯍꯟꯅꯕꯒꯤꯗꯃꯛꯇ ꯑꯩꯈꯣꯏ ꯑꯀꯟꯕ ꯈꯣꯡꯖꯪ ꯆꯪꯁꯤꯟꯅꯕꯒꯤꯗꯃꯛꯇ ꯑꯩꯈꯣꯏ ꯑꯣꯜ ꯃꯅꯤꯄꯨꯔ ꯅꯨꯄꯤ ꯃꯔꯨꯞꯅ ꯑꯩꯈꯣꯏ ꯉꯁꯤꯒꯤ ꯑꯁꯤꯒꯨꯝꯕ ꯑꯩꯈꯣꯏꯒꯤ ꯋꯥꯔꯦꯞ ꯑꯁꯦ ꯉꯁꯤꯒꯤ ꯄ꯭ꯔꯦꯁꯀꯤ ꯃꯤꯐꯝꯗ ꯑꯩꯈꯣꯏꯅ ꯂꯥꯎꯊꯣꯛꯆꯅꯕꯒꯤꯗꯃꯛꯁꯨ ꯑꯩꯈꯣꯏ ꯀꯧꯖꯕꯅꯤ꯫ ꯃꯣꯏꯅ ꯌꯨꯝ ꯃꯩ ꯊꯥꯔꯒ ꯃꯤ ꯍꯥꯠ ꯂꯩꯔꯒꯗꯤ ꯑꯩꯈꯣꯏ ꯄꯤꯁ ꯀꯃꯥꯏꯅ ꯂꯥꯛꯀꯗꯣꯏꯅꯣ ꯍꯥꯏꯕꯁꯤꯅꯤ ꯑꯩꯈꯣꯏꯅ ꯊꯝꯖꯅꯤꯡꯉꯤꯕꯁꯦ꯫ ꯑꯩꯈꯣꯏ ꯒꯚꯔꯟꯃꯦꯟꯠꯅ ꯑꯃꯗꯤ ꯑꯩꯈꯣꯏꯒꯤ ꯑꯣꯅꯔꯦꯕꯜ ꯍꯣꯝ ꯃꯤꯅꯤꯁꯇꯔꯅ ꯑꯩꯈꯣꯏꯒꯤ ꯁꯨꯁꯤꯡꯁꯤ ꯑꯩꯈꯣꯏꯒꯤ ꯃꯥꯒꯤ ꯗꯦꯖꯤꯒꯅꯦꯇꯦꯗ ꯀꯦꯝꯞꯇ ꯍꯜꯂꯛꯑꯦ ꯍꯥꯏꯕꯒꯤ ꯆꯞ ꯆꯥꯕ ꯄ꯭ꯔꯣꯄꯔ ꯀꯩꯅꯣꯁꯨ ꯄꯨꯊꯣꯛꯇꯦ꯫ ꯅꯣꯡꯃꯩ ꯀꯌꯥꯝ ꯄꯨꯈ꯭ꯔꯦ, ꯅꯣꯡꯃꯩ ꯀꯌꯥꯝ ꯍꯟꯖꯤꯜꯂꯛꯑꯦ ꯍꯥꯏꯕꯒꯤ ꯆꯞ ꯆꯥꯕꯁꯨ ꯄꯨꯁꯤꯜꯂꯛꯇꯦ꯫ ꯑꯗꯨꯒ ꯑꯩꯈꯣꯏ ꯍꯧꯖꯤꯛ ꯁꯥꯟꯇꯤ ꯍꯟꯖꯤꯜꯂꯛꯑꯦ ꯍꯥꯏꯔꯤꯁꯦ ꯀꯗꯥꯏꯗ ꯍꯥꯏꯔꯤꯕꯅꯣ, ꯃꯇꯧ ꯀꯔꯝꯅ, ꯀꯔꯝꯕ ꯃꯑꯣꯡꯗ ꯕꯦꯁ ꯇꯧꯔꯒ ꯍꯥꯏꯔꯤꯕꯅꯣ ꯁꯤꯅꯤ ꯑꯩꯈꯣꯏꯅ ꯊꯝꯖꯅꯤꯡꯉꯤꯕꯁꯦ꯫ ꯑꯗꯨꯒ ꯑꯩꯈꯣꯏ ꯑꯣꯅꯔꯦꯕꯜ ꯍꯣꯝ ꯃꯤꯅꯤꯁꯇꯔꯅ ꯑꯦꯛꯁ ꯒ꯭ꯔꯦꯁꯤꯌꯥ ꯑꯣꯏꯅ ꯂꯥꯈ 10 10 ꯄꯤꯔꯒꯅꯦꯅ ꯍꯥꯏꯔꯤꯕꯁꯦ, ꯑꯩꯈꯣꯏꯒꯤ ꯀꯨꯀꯤꯒꯤ ꯑꯩꯈꯣꯏꯒꯤ ꯀꯣꯝꯕꯦꯠ ꯗ꯭ꯔꯦꯁ ꯁꯦꯠꯄ ꯁꯦꯀ꯭ꯌꯨꯔꯤꯇꯤꯁꯤꯡꯅ ꯍꯥꯠꯈꯤꯕ ꯃꯤ 30-40ꯁꯤꯡꯗꯣ ꯑꯗꯨꯁꯨ ꯑꯦꯛꯁ ꯒ꯭ꯔꯦꯁꯤꯌꯥ ꯄꯤꯕꯁꯤꯗ ꯌꯥꯎꯒꯗꯧꯔꯤꯕ꯭ꯔꯥ ꯍꯥꯏꯕꯁꯦ, ꯃꯁꯤ ꯑꯆꯧꯕ ꯀꯣꯏꯁꯟ ꯑꯃ ꯑꯣꯏꯅ ꯑꯩꯈꯣꯏ ꯍꯪꯖꯅꯤꯡꯉꯤ꯫ ꯑꯗꯨꯒ ꯁꯨꯒꯤ ꯒ꯭ꯔꯥꯎꯟ ꯔꯨꯜ ꯊꯨꯒꯥꯏꯗꯦ ꯍꯥꯏꯕ ꯇꯥꯔꯒꯗꯤ, ꯃꯥꯒꯤ ꯗꯦꯖꯤꯒꯅꯦꯇꯦꯗ ꯀꯦꯝꯞꯇ ꯂꯩꯔꯤꯕꯁꯤꯡꯁꯤꯒꯤ ꯃꯥꯒꯤ ꯆꯞ ꯆꯥꯕ ꯄ꯭ꯔꯣꯄꯔ ꯃꯁꯤꯡ, ꯑꯗꯩ ꯃꯥꯒꯤ ꯅꯣꯡꯃꯩ ꯀꯌꯥꯝ ꯂꯩ ꯍꯥꯏꯕꯁꯦ, ꯃꯁꯤ ꯄꯕ꯭ꯂꯤꯛꯇ ꯐꯖꯅ ꯃꯌꯦꯛ ꯁꯦꯡꯅ, ꯌꯥꯝ ꯇ꯭ꯔꯥꯟꯁꯄꯔꯦꯟ ꯂꯩꯅ ꯍꯥꯏꯕꯤꯌꯨ ꯁꯤꯅꯤ꯫ ꯑꯗꯨꯒ ꯑꯩꯈꯣꯏꯅ ꯒ꯭ꯔꯥꯎꯟ ꯔꯨꯜ ꯊꯨꯒꯥꯏꯔꯒꯗꯤ ꯑꯀꯟꯕ ꯑꯦꯛꯁꯟ ꯂꯧꯈꯠꯀꯅꯤ ꯍꯥꯏꯔꯤꯕꯁꯤ, ꯒ꯭ꯔꯥꯎꯟ ꯔꯨꯜ ꯊꯨꯒꯥꯏꯔꯒꯗꯤ ꯑꯩꯈꯣꯏꯒꯤ ꯀꯨꯀꯤꯒꯤ ꯃꯤꯂꯤꯇꯦꯟꯠꯁꯤꯡꯗ ꯑꯩꯈꯣꯏꯒꯤ ꯁ꯭ꯇꯥꯏꯄꯦꯟ ꯑꯣꯏꯅ ꯂꯨꯄꯥ 6,000 ꯄꯤꯔꯤꯕꯁꯦ, ꯃꯁꯤ ꯀꯛꯊꯠꯄꯁꯤꯕꯨꯔꯥ ꯑꯩꯈꯣꯏꯒꯤ ꯒ꯭ꯔꯥꯎꯟ ꯔꯨꯜ ꯊꯨꯒꯥꯏꯔꯒ ꯑꯦꯛꯁꯟ ꯂꯧꯈꯠꯀꯅꯤ ꯍꯥꯏꯔꯤꯕꯁꯦ ꯍꯥꯏꯕꯁꯦ ꯑꯩꯈꯣꯏ ꯑꯃꯤꯠ ꯁꯥꯍꯗ ꯍꯪꯖꯅꯤꯡꯉꯤ꯫ ꯑꯗꯨꯒ ꯑꯩꯈꯣꯏꯒꯤ ꯑꯃꯤꯠ ꯁꯥꯍꯅ ꯍꯥꯏꯕꯗ ꯑꯩꯈꯣꯏꯒꯤ ꯁꯨꯗ ꯂꯩꯔꯤꯕ ꯇꯦꯔꯣꯔꯤꯁꯁꯤꯡꯁꯤ ꯃꯥꯒꯤ ꯃꯥꯒꯤ ꯃꯁꯥ ꯃꯁꯥꯒꯤ ꯀꯦꯝꯗ ꯂꯩꯕꯒꯤ ꯃꯑꯣꯡꯗ ꯐꯣꯡꯗꯣꯛꯄꯒꯤ ꯃꯑꯣꯡ ꯑꯃꯈꯛ ꯑꯩꯈꯣꯏꯒꯤ ꯑꯣꯅꯔꯦꯕꯜ ꯍꯣꯝ ꯃꯤꯅꯤꯁꯇꯔꯅ ꯍꯥꯏꯔꯤꯑꯕ꯫ ꯀꯩꯒꯤꯅꯣ ꯍꯥꯏꯔꯒꯗꯤ ꯒ꯭ꯔꯥꯎꯟ ꯔꯨꯜ ꯊꯨꯒꯥꯏꯔꯛꯑꯒꯗꯤ ꯍꯥꯏꯕꯁꯤ ꯍꯟꯖꯤꯟ ꯍꯟꯖꯤꯟꯅ ꯃꯥꯅ ꯌꯥꯝꯅ ꯁꯦꯔꯤꯌꯁꯂꯤ ꯄꯜꯂꯤ꯫ ꯑꯗꯨꯔꯒꯗꯤ ꯑꯩꯈꯣꯏꯒꯤ ꯀꯦꯝꯗ ꯂꯩꯔꯤꯕ ꯃꯤꯁꯤꯡꯁꯤ ꯑꯩꯈꯣꯏꯒꯤ ꯀꯨꯜꯗꯤꯞ ꯁꯤꯡꯅ ꯃꯥꯒꯤ ꯔꯤꯄꯣꯔꯠꯇ, ꯑꯣꯅꯔꯦꯕꯜ ꯍꯣꯝ ꯃꯤꯅꯤꯁꯇꯔꯅ, ꯍꯣꯝ ꯃꯤꯅꯤꯁꯇꯔ ꯀꯨꯜꯗꯤꯞ ꯁꯤꯡꯅ ꯄꯤꯕ ꯔꯤꯄꯣꯔꯠꯇ ꯀꯃꯥꯏꯅ ꯄꯤꯕꯅꯣ ꯍꯥꯏꯕꯁꯦ, ꯃꯁꯤꯅꯦꯕ ꯑꯩꯈꯣꯏꯅ ꯌꯥꯝ ꯐꯖꯅ ꯃꯌꯦꯛ ꯁꯦꯡꯅ ꯍꯥꯏꯕꯤꯌꯨ ꯍꯥꯏꯔꯤꯁꯦ꯫ ꯑꯗꯨ ꯑꯣꯏꯔꯒꯗꯤ ꯑꯩꯈꯣꯏꯒꯤ ꯁ꯭ꯅꯥꯏꯄꯔ ꯔꯥꯏꯐꯜ ꯑꯃꯗꯤ AK-47 ꯑꯃꯗꯤ M16 ꯄꯥꯏꯔꯒ ꯃꯤꯆꯝ ꯄ꯭ꯔꯖꯥꯗ ꯑꯣꯟꯁꯤꯜꯂꯒ ꯑꯦꯇꯦꯛ ꯇꯧꯔꯤ ꯍꯥꯏꯔꯤꯕꯁꯦ, ꯀꯨꯜꯗꯤꯞ ꯁꯤꯡꯅ ꯑꯃꯤꯠ ꯁꯥꯍꯗ ꯄꯤꯔꯤꯕ ꯔꯤꯄꯣꯔꯠꯁꯤꯒ ꯀꯃꯥꯏꯅ ꯑꯅꯤꯁꯤ ꯀꯟꯐ꯭ꯂꯤꯛ ꯊꯣꯛꯏꯕꯅꯣ ꯍꯥꯏꯕꯁꯦ, ꯃꯁꯤ ꯃꯌꯦꯛ ꯁꯦꯡꯅ ꯊꯝꯕꯤꯌꯨ ꯁꯤꯅꯤ ꯑꯩꯈꯣꯏ ꯀꯪꯂꯩꯄꯥꯛ ꯀꯟꯕ ꯂꯨꯞꯅ ꯍꯥꯏꯖꯅꯤꯡꯉꯤꯁꯦ꯫ ꯑꯁꯨꯛ ꯀꯨꯏꯕꯁꯦ ꯑꯩꯈꯣꯏꯁꯦ ꯑꯗꯨꯛꯀꯤ ꯃꯇꯤꯛ ꯋꯥꯔꯦꯕ, ꯍꯥꯏꯅꯤꯡꯉꯥꯏ ꯂꯩꯇ꯭ꯔꯦ ꯑꯩꯈꯣꯏꯅ ꯋꯥꯕꯁꯦꯀꯣ꯫ ꯇꯨꯝꯕꯁꯨ ꯐꯪꯗ꯭ꯔꯦ, ꯆꯥꯕꯁꯨ ꯐꯪꯗ꯭ꯔꯦ, ꯈꯨꯟꯁꯤꯗ ꯃꯩ ꯊꯥꯕꯤꯔꯛꯀꯗ꯭ꯔꯥ, ꯃꯤ ꯁꯤ ꯃꯤꯅꯥ ꯊꯣꯛꯂꯛꯀꯗ꯭ꯔꯥ ꯍꯥꯏꯅ, ꯐꯠꯇꯕ ꯑꯇꯣꯞꯄ ꯃꯤ ꯆꯪꯉꯛꯀꯗ꯭ꯔꯥ ꯍꯥꯏꯅ ꯑꯩꯈꯣꯏ ꯑꯗꯨꯛꯀꯤ ꯃꯇꯤꯛ ꯋꯥꯏꯑꯦꯕ꯫ ꯑꯗꯨꯒꯤ ꯁꯔꯛꯁꯤꯗ ꯃꯣꯏꯅ ꯂꯥꯛꯏꯕ ꯉꯔꯥꯡꯒꯤ ꯃꯑꯣꯡꯁꯤꯗꯤ ꯃꯣꯏ ꯃꯆꯤꯟ ꯊꯤꯕꯅꯦ, ꯈꯨꯟ ꯉꯥꯛꯄ ꯁꯥꯔꯒ ꯃꯣꯏꯅ ꯈꯨꯟ ꯃꯩ ꯆꯨꯒꯦ ꯈꯜꯂꯒ ꯂꯥꯛꯄꯅꯦꯕ ꯉꯔꯥꯡꯒꯤ ꯅꯨꯃꯤꯠꯁꯤꯗꯤ꯫ ꯑꯗꯨꯅ ꯑꯩꯈꯣꯏ ꯁꯤꯗ ꯑꯥꯔꯃꯤ, ꯑꯁꯥꯝ ꯔꯥꯏꯐꯜ ꯆꯪꯍꯟꯕ ꯁꯨꯡꯄꯥꯝ ꯄꯥꯝꯗ꯭ꯔꯦ꯫ ꯑꯗꯨꯅ ꯑꯁꯥꯝ ꯔꯥꯏꯐꯜ ꯍꯥꯏꯕ ꯖꯥꯠꯁꯦ ꯑꯩꯈꯣꯏ ꯁ꯭ꯋꯥꯏꯗꯗꯤ ꯁꯨꯡꯂꯥꯛ ꯂꯥꯛꯄꯤꯔꯅꯨ, ꯁꯨꯡꯆꯪ ꯆꯪꯍꯟꯕꯤꯔꯅꯨ꯫ ꯑꯗꯨꯒ ꯅꯍꯥꯟꯈꯩ ꯑꯁꯨꯛ ꯀꯨꯏꯅꯅꯦ, ꯃꯤꯅꯤꯁꯇꯔ ꯑꯣꯏꯔꯣ, ꯆꯤꯐ ꯃꯤꯅꯤꯁꯇꯔ ꯑꯣꯏꯔꯣ, ꯃꯌꯥꯝꯅꯅꯦ ꯍꯧꯖꯤꯛꯁꯦ ꯄꯤꯁ, ꯄꯤꯁ, ꯄꯤꯁ ꯑꯅ ꯂꯥꯎꯋꯦꯕ꯫ ꯁꯥꯟꯇꯤ ꯑꯣꯏꯔꯦ, ꯁꯥꯟꯇꯤ ꯑꯣꯏꯔꯦꯅ ꯕꯖꯥꯔꯗꯗꯤ ꯒꯥꯔꯤ ꯄꯤꯛ ꯊꯜꯂꯦ, ꯇ꯭ꯔꯥꯐꯤꯛ ꯖꯥꯝ ꯑꯣꯏꯌꯦ꯫ ꯑꯗꯨꯕꯨ ꯑꯩꯈꯣꯏ ꯆꯤꯡꯌꯥ ꯇꯝꯌꯥꯗ ꯂꯩꯔꯤꯕ ꯑꯩꯈꯣꯏꯗꯤ ꯍꯧꯈꯤꯕ ꯂꯥꯟ ꯅꯨꯃꯤꯠꯁꯤꯗꯒꯤꯅ ꯉꯁꯤ ꯐꯥꯎꯕꯗ ꯑꯩꯈꯣꯏ ꯇꯨꯝꯁꯨ ꯇꯨꯝꯗꯦ, ꯆꯥꯁꯨ ꯆꯥꯗꯦ꯫ ꯅꯣꯡꯃꯇ ꯏꯆꯥ ꯀꯣꯜꯂꯒ ꯑꯍꯤꯡ ꯅꯨꯡꯗꯥꯡ ꯑꯩꯈꯣꯏ ꯌꯨꯝꯗ ꯇꯨꯝꯗꯦ ꯍꯥꯏꯕ꯫ ꯑꯗꯣ ꯃꯌꯥꯝꯅꯁꯨ ꯈꯪꯕꯤꯌꯣ, ꯁꯤꯗ ꯀꯩꯁꯨꯝꯇ ꯄꯤꯁ ꯂꯩꯇꯦ, ꯀꯩꯝ ꯂꯩꯇꯦ꯫ ꯁꯤꯗ ꯉꯁꯤ ꯅꯨꯃꯤꯠꯁꯤꯗ ꯍꯣꯔꯦꯟꯗꯤ ꯆꯥꯛ ꯆꯥꯔꯤꯉꯩꯗ ꯃꯩ ꯆꯨꯕꯤꯔꯛꯀꯗ꯭ꯔꯥ, ꯅꯣꯡꯃꯩ ꯀꯥꯞꯁꯤꯜꯂꯛꯀꯗ꯭ꯔꯥꯅ ꯑꯩꯈꯣꯏ ꯑꯗꯨꯛꯀꯤ ꯃꯇꯤꯛ ꯋꯥꯏꯑꯦꯕ ꯑꯩꯈꯣꯏ ꯊꯋꯥꯏꯁꯦ꯫ ꯑꯗꯨꯅ ꯑꯩꯈꯣꯏ ꯑꯁꯥꯝ ꯔꯥꯏꯐꯜ ꯈꯨꯟꯁꯤꯗ ꯆꯪꯕ ꯑꯩꯈꯣꯏ ꯁꯨꯡꯄꯥꯝ ꯄꯥꯝꯗꯦ꯫ ꯂꯥꯟ ꯍꯧꯕ ꯅꯨꯃꯤꯠꯇꯨꯒꯤ ꯅꯣꯡꯉꯥꯟꯕꯗ ꯏꯁꯤꯡ ꯊꯛꯅꯕ ꯏꯁꯤꯡ ꯄꯥꯏꯞꯁꯨ ꯃꯣꯏꯅ ꯂꯣꯏ ꯊꯨꯒꯥꯏꯕꯤꯈ꯭ꯔꯦ꯫ ꯑꯗꯨꯛꯀꯤ ꯃꯇꯤꯛ ꯏꯁꯤꯡꯒꯤ ꯑꯋꯥꯕ ꯅꯪꯉꯦꯕ ꯑꯩꯈꯣꯏ ꯁꯤꯗ꯫ ꯍꯧꯖꯤꯛ ꯏꯁꯤꯡ ꯊꯛꯅꯕ ꯂꯩꯇꯦ, ꯏꯔꯨꯖꯅꯕ ꯏꯁꯤꯡ ꯂꯩꯇꯦ꯫ ꯑꯩꯈꯣꯏ ꯌꯥꯝ ꯄꯦꯟꯗꯦ꯫ ꯑꯩꯈꯣꯏꯁꯦ ꯄꯨꯔꯥ ꯂꯝꯖꯥ ꯁꯅꯥ ꯃꯆꯥꯒ ꯆꯞ ꯀꯟꯕꯤꯒꯗꯧꯔꯤꯕ, ꯉꯥꯛꯄꯤꯒ ꯁꯦꯟꯕꯤꯒꯗꯧꯔꯤꯕ ꯃꯣꯏꯅ ꯆꯪꯉ ꯆꯪꯉꯒ ꯌꯨꯝꯗ ꯃꯩ ꯊꯥ ꯇꯥꯔꯒꯗꯤ ꯑꯩꯈꯣꯏ ꯀꯅꯥꯗꯅꯣ ꯑꯩꯈꯣꯏꯅ ꯊꯥꯖꯔꯒ ꯉꯁꯤ ꯍꯤꯡꯗꯣꯔꯤꯁꯦ? ꯑꯁꯥꯝ ꯔꯥꯏꯐꯜ ꯍꯥꯏꯕ ꯖꯥꯠꯁꯦ ꯑꯩꯈꯣꯏ ꯁꯨꯡꯆꯪ ꯆꯪꯍꯟꯅꯤꯡꯗ꯭ꯔꯦ꯫ ꯈꯨꯟꯁꯤꯗ ꯆꯪꯕꯤꯔꯛꯑꯅꯨ, ꯑꯩꯈꯣꯏ ꯄꯥꯝꯖꯗ꯭ꯔꯦ꯫ ꯅꯍꯥꯟ ꯇꯥꯡ 3ꯗꯒꯤ ꯑꯩꯈꯣꯏ ꯉꯁꯤ ꯂꯥꯟꯖꯦꯟꯅꯔꯛꯏꯕꯁꯦ, ꯉꯁꯤ ꯐꯥꯎꯕꯗ ꯑꯩꯈꯣꯏꯒꯤ ꯁꯔꯀꯥꯔꯒꯤ ꯃꯥꯏꯀꯩꯗꯒꯤ ꯑꯩꯈꯣꯏꯒꯤ ꯂꯩꯐꯝ ꯆꯥꯐꯝ ꯈꯪꯗꯅ ꯂꯩꯔꯤꯕ ꯃꯌꯥꯝꯁꯤꯡꯁꯤꯒꯤ ꯂꯩꯐꯝ ꯆꯥꯐꯝꯁꯤꯡꯁꯦ ꯑꯃꯐꯥꯎ ꯀꯅꯥꯝꯐꯥꯎꯅ ꯌꯦꯡꯁꯤꯟꯕꯤꯗꯦ꯫ ꯑꯩꯈꯣꯏꯅ ꯂꯩꯔꯤꯕ ꯔꯤꯂꯤꯐ ꯀꯦꯝꯁꯤꯁꯨ ꯁ꯭ꯀꯨꯜ ꯇꯥꯡ 21ꯁꯤꯗꯒꯤ ꯑꯩꯈꯣꯏꯁꯤ ꯊꯣꯛꯄꯤꯔꯣꯅ ꯍꯥꯏꯔꯦ꯫ ꯑꯗꯣ ꯑꯩꯈꯣꯏ ꯀꯗꯥꯏꯗ ꯂꯩꯗꯣꯏꯅꯣ? ꯑꯩꯈꯣꯏꯒꯤ ꯀꯔꯐ꯭ꯌꯨꯁꯨ ꯍꯥꯡꯗꯦ꯫ ꯑꯩꯈꯣꯏꯈꯛ ꯀꯔꯝꯍꯥꯏꯅ ꯌꯨꯝꯗꯨꯗ, ꯑꯩꯈꯣꯏ ꯌꯨꯝꯁꯨ ꯆꯥꯛꯈ꯭ꯔꯕꯗꯨꯗ ꯀꯔꯝꯍꯥꯏꯅ ꯂꯩꯔꯨꯗꯣꯏꯅꯣ ꯑꯩꯈꯣꯏꯁꯦ? ꯁꯨꯒꯅꯨꯒꯤꯁꯨ ꯑꯌꯥꯝꯕ ꯆꯥꯛꯑꯦ, ꯃꯃꯥꯡ ꯊꯪꯕ ꯁꯔꯨꯛꯈꯩ ꯁꯦꯔꯧꯒꯤꯁꯨ ꯆꯥꯛꯑꯦ, ꯇꯥꯡꯖꯦꯡꯒꯤꯁꯨ ꯆꯥꯛꯑꯦ꯫ ꯁꯤꯒꯤ ꯃꯔꯛꯁꯤꯗ ꯑꯩꯈꯣꯏ ꯀꯔꯝꯍꯥꯏꯅ ꯂꯩꯔꯨꯆꯣ ꯍꯥꯏꯅꯣ? ꯁꯔꯀꯥꯔꯒꯤ ꯑꯣꯔꯗꯔꯗꯤ ꯐꯖꯅ ꯊꯣꯛꯄꯤꯔꯦ, ꯑꯗꯨꯒ ꯑꯩꯈꯣꯏꯒꯤ ꯂꯩꯐꯝꯗꯤ ꯄꯤꯁꯨ ꯄꯤꯗꯅ ꯁꯣꯔꯣꯛꯇ ꯂꯩꯔꯒ ꯑꯩꯈꯣꯏꯁꯦ ꯃꯌꯥꯝ ꯁꯔꯀꯥꯔꯅ ꯌꯦꯡꯉꯒ ꯄꯦꯟꯒꯗꯣꯔꯤꯕ꯭ꯔꯥ, ꯀꯃꯥꯏꯅ ꯇꯧꯗꯣꯏꯅꯣ? ꯁꯤꯃꯛꯇꯪ ꯊꯝꯖꯅꯤꯡꯉꯤ ꯁꯔꯀꯥꯔꯗ꯫ ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤꯗ ꯀꯩꯗꯧꯅꯨꯡꯗ ꯁꯤꯡꯅꯕ ꯌꯥꯔꯣꯏ꯫ ꯑꯗꯨꯒ ꯌꯥꯝꯅ ꯀꯂꯦꯛꯇꯤꯞ ꯑꯣꯏꯕ ꯃꯑꯣꯡꯗ ꯑꯩꯈꯣꯏꯒꯤ ꯑꯇꯣꯞ ꯑꯇꯣꯞꯄ ꯇꯥꯃꯤꯟꯅꯔꯤꯕ, ꯈꯨꯟꯗꯥꯃꯤꯟꯅꯔꯤꯕ ꯀꯝꯃꯨꯅꯤꯇꯤ ꯈꯨꯗꯤꯡꯃꯛꯀ ꯑꯩꯈꯣꯏꯅ ꯌꯥꯝꯅ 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 ꯄ꯭ꯔꯣꯑꯦꯛꯇꯤꯞ ꯑꯣꯏꯕ ꯈꯣꯡꯖꯪ ꯆꯪꯁꯤꯜꯂꯛꯀꯅꯤ꯫ ꯑꯃꯗꯤ ꯃꯅꯤꯄꯨꯔ ꯍꯥꯏꯕ ꯈꯨꯟꯅꯥꯏꯔꯣꯟ ꯑꯁꯤꯗ ꯇꯣꯉꯥꯟ ꯇꯣꯉꯥꯟꯕ ꯁꯦꯛꯇꯣꯔꯤꯌꯦꯜ ꯑꯣꯏꯕ ꯋꯥꯈꯜꯂꯣꯟꯁꯤꯡ ꯑꯁꯦ ꯁꯥꯒꯠꯄ ꯌꯥꯔꯣꯏ꯫ ꯑꯗꯨꯒ ꯇꯣꯉꯥꯟ ꯇꯣꯉꯥꯟꯕ ꯏꯜꯂꯤꯒꯦꯜ ꯏꯟꯐ꯭ꯂꯛꯁ ꯃꯌꯥꯝ ꯑꯃꯈꯛ ꯆꯪꯁꯤꯜꯂꯛꯂꯤꯕꯁꯦ ꯌꯥꯝꯅ ꯀꯟꯁꯇꯤꯇ꯭ꯌꯨꯁꯟ ꯑꯣꯏꯕ ꯃꯑꯣꯡꯗ ꯃꯁꯤ ꯑꯩꯈꯣꯏꯅ ꯗꯤꯄꯣꯔꯠ ꯇꯧꯕ, ꯑꯗꯨꯒ ꯔꯤꯀꯣꯛꯅꯥꯏꯁ ꯇꯧ, ꯑꯩꯈꯣꯏꯅ ꯑꯦꯛꯅꯣꯂꯦꯖ ꯇꯧꯔꯀꯥꯟꯗ ꯃꯁꯤ ꯗꯤꯄꯣꯔꯠ ꯇꯧꯕꯒꯤ ꯈꯣꯡꯊꯥꯡ ꯑꯁꯦ ꯂꯧꯈꯠꯄ ꯇꯉꯥꯏ ꯐꯗꯦ ꯍꯥꯏꯕ ꯋꯥꯐꯝꯁꯦ ꯉꯁꯤ ꯑꯩꯈꯣꯏ ꯀ꯭ꯂꯕꯀꯤ ꯃꯥꯏꯀꯩꯗꯒꯤ ꯐꯣꯡꯗꯣꯛꯄ ꯂꯣꯏꯅꯅ ꯃꯅꯤꯄꯨꯔꯗ ꯆꯠꯊꯔꯛꯄ ꯈꯣꯡꯖꯪ ꯈꯨꯗꯤꯡꯃꯛꯇ ꯊꯋꯥꯏ ꯍꯛꯆꯥꯡ ꯌꯥꯎꯅ ꯁꯔꯨꯛ ꯌꯥꯒꯅꯤ ꯍꯥꯏꯕ ꯋꯥꯐꯝꯁꯦ ꯉꯁꯤ ꯀ꯭ꯂꯕꯀꯤ ꯃꯥꯏꯀꯩꯗꯒꯤ ꯊꯝ ꯊꯣꯛꯏꯕ ꯏꯔꯥꯡ ꯑꯁꯤ ꯀꯟꯇ꯭ꯔꯣꯜ ꯇꯧꯕꯒꯤ ꯃꯍꯨꯠꯇ, ꯍꯥꯏꯗꯤ ꯑꯍꯦꯟꯕ ꯃꯈꯣꯏꯒꯤ ꯁꯛꯇꯤꯁꯤ ꯁꯤꯖꯤꯟꯅꯔꯀꯥꯟꯗ ꯃꯈꯣꯏꯒꯤ ꯗ꯭ꯌꯨꯇꯤ ꯑꯃꯗꯤ ꯔꯦꯁꯄꯣꯟꯁꯤꯕꯤꯂꯤꯇꯤ, ꯃꯈꯣꯏꯅ ꯁꯦꯠꯂꯤꯕ ꯌꯨꯅꯤꯐꯣꯔꯝꯁꯦ ꯀꯔꯤꯒꯤꯅꯣ ꯍꯥꯏꯕꯁꯦ ꯃꯁꯤ ꯈꯪꯗꯅ ꯃꯤꯆꯝ ꯃꯤꯌꯥꯝꯗ ꯑꯣꯟꯁꯤꯜꯂꯀꯥꯟꯗ ꯃꯤꯆꯝ ꯉꯥꯛꯅꯅꯕꯒꯤꯗꯃꯛꯇ ꯂꯥꯛꯂꯤꯕ, ꯃꯅꯤꯄꯨꯔꯒꯤ ꯂꯟ ꯊꯨꯝ ꯉꯥꯛꯅꯅꯕꯒꯤꯗꯃꯛꯇ ꯂꯥꯛꯂꯤꯕ ꯑꯗꯨꯒꯨꯝꯕ ꯑꯁꯥꯝ ꯐꯣꯔꯁꯁꯤꯡꯅ ꯌꯨꯝꯒꯤ ꯃꯤꯡꯁꯦꯜ ꯊꯨꯒꯥꯏꯕ, ꯊꯣꯡꯅꯥꯎꯗ ꯅꯨꯡ ꯊꯥꯔꯒ ꯊꯨꯒꯥꯏꯕ, ꯑꯗꯒꯤ ꯃꯣꯏꯔꯥꯡꯈꯣꯝꯗꯒꯤꯅ ꯌꯨꯝꯅꯥꯝ ꯂꯩꯀꯥꯏ ꯐꯥꯎꯇ ꯂꯩꯕ ꯒꯥꯔꯤ ꯃꯌꯥꯝ ꯑꯃ ꯊꯨꯒꯥꯏꯔꯀꯥꯟꯗ ꯑꯁꯤꯒꯨꯝꯕ ꯊꯧꯑꯣꯡꯁꯤꯡ ꯆꯠꯊꯕ ꯑꯁꯦ ꯌꯥꯝꯅ ꯃꯁꯤ ꯃꯔꯝ ꯆꯥꯗꯕ ꯊꯧꯑꯣꯡ ꯑꯃꯅꯤ꯫ ꯃꯁꯤꯒꯤ ꯊꯧꯗꯣꯛ ꯑꯁꯦ ꯊꯣꯛꯅ ꯊꯣꯛꯅ ꯑꯩꯈꯣꯏꯒꯤ ꯂꯩꯔꯤꯕ ꯁꯤꯡꯖꯃꯩꯒꯤ ꯑꯣꯅꯔꯦꯕꯜ MLAꯅ ꯉꯁꯤ ꯐꯥꯎꯕ ꯇꯨꯃꯤꯟꯅ ꯂꯩꯁꯟꯕ ꯍꯥꯏꯕꯁꯦ ꯃꯁꯤ ꯁꯤꯡꯖꯃꯩ ꯃꯤꯌꯥꯝꯅ ꯌꯥꯝꯅ ꯄꯦꯟꯗꯕ, ꯍꯥꯏꯕꯗꯤ ꯃꯁꯤ ꯌꯥꯝꯅ ꯄꯦꯟꯗꯕ ꯊꯧꯑꯣꯡ ꯑꯃꯅꯤ꯫ ꯑꯃꯔꯣꯝꯗꯗꯤ ꯃꯁꯦ MLAꯅ ꯈꯨꯗꯛꯇ ꯍꯥꯏꯕꯗꯤ ꯂꯦꯞꯍꯟꯕ ꯌꯥꯕ ꯄꯣꯠ ꯑꯃꯅꯤ꯫ ꯑꯗꯨꯃꯛꯄꯨ ꯀꯨꯝꯕꯤꯗꯒꯤ, ꯅꯝꯕꯣꯜꯗꯒꯤ ꯂꯩꯔꯤꯕ ꯃꯅꯤꯄꯨꯔꯒꯤ ꯑꯔꯥꯞꯄ ꯇꯣꯉꯥꯟ ꯇꯣꯉꯥꯟꯕ ꯃꯐꯝꯗꯒꯤꯗꯤ ꯈꯨꯗꯛꯇ ꯄꯥꯎ ꯇꯥꯔꯀꯥꯟꯗ ꯌꯨꯝꯅꯥꯝ ꯂꯩꯀꯥꯏꯗ ꯂꯩꯔꯤꯕ ꯑꯩꯈꯣꯏꯒꯤ ꯃꯟꯇ꯭ꯔꯤ, ꯑꯣꯅꯔꯦꯕꯜ ꯃꯟꯇ꯭ꯔꯤꯅ ꯇꯥꯗꯅ ꯇꯨꯃꯤꯟꯅ ꯂꯩꯁꯟꯕ ꯍꯥꯏꯕꯁꯤꯁꯨ, ꯃꯁꯤꯁꯨ ꯑꯆꯧꯕ ꯋꯥꯍꯪ ꯑꯃꯅꯤ꯫ ꯁꯤꯡꯖꯃꯩ ꯃꯥꯏꯀꯩꯒꯤ ꯑꯣꯏꯅꯗꯤ ꯔꯦꯄꯤꯗ ꯑꯦꯛꯁꯟ ꯐꯣꯔꯁꯁꯤꯡ ꯑꯁꯦ ꯁꯤꯡꯖꯃꯩ ꯑꯄꯨꯟꯕ ꯅꯨꯄꯤ ꯂꯨꯞꯅ ꯋꯥꯔꯦꯞ ꯑꯃ ꯂꯧꯔꯕ ꯃꯇꯨꯡꯗ ꯁꯤꯡꯖꯃꯩꯗ ꯔꯦꯄꯤꯗ ꯑꯦꯛꯁꯟ ꯐꯣꯔꯁ ꯑꯃꯠꯇ ꯆꯪꯉꯛꯄ ꯌꯥꯔꯣꯏ꯫ ꯏꯟꯗꯤꯌꯥꯟ ꯃꯤꯂꯤꯇꯔꯤ ꯐꯣꯔꯁꯁꯤꯡꯅ ꯃꯇꯝ ꯆꯨꯞꯄꯗ ꯃꯁꯤꯒꯤ ꯑꯩꯈꯣꯏꯒꯤ ꯌꯨꯠꯁꯤꯡꯁꯦ ꯀꯟꯅꯅꯕꯒꯤꯗꯃꯛꯇ ꯑꯐꯕ ꯊꯧꯔꯥꯡ ꯂꯧꯈꯠꯀꯗꯕꯅꯤ꯫ ꯃꯩꯇꯩꯁꯤꯡꯅ ꯃꯅꯤꯄꯨꯔꯗ ꯂꯩꯔꯤꯕ ꯑꯟꯗꯔꯒ꯭ꯔꯥꯎꯟ ꯃꯌꯥꯝ ꯂꯩꯔꯝꯃꯒꯁꯨ, ꯃꯈꯣꯏꯁꯤꯡ ꯑꯗꯨ ꯂꯝꯗꯝꯁꯤꯗꯒꯤ ꯃꯇꯝ ꯆꯍꯤ 20ꯒꯤ ꯃꯃꯥꯡꯗꯒꯤ ꯊꯣꯛꯈꯤꯗꯨꯅ ꯂꯝꯗꯝꯁꯤꯗꯩꯗ ꯑꯣꯄꯔꯦꯠ ꯇꯧꯗ꯭ꯔꯦ ꯍꯥꯏꯕꯁꯦ ꯑꯩꯈꯣꯏ ꯃꯤꯌꯥꯝꯅ ꯈꯪꯅꯔꯕꯅꯤ꯫ ꯑꯗꯨꯝ ꯑꯣꯏꯅꯃꯛ, ꯍꯥꯏꯔꯤꯕ ꯅꯧꯅ ꯍꯧꯔꯤꯕ ꯌꯨꯠꯁꯤꯡꯁꯤꯗꯩꯗ ꯅꯧꯅ ꯈꯨꯠꯂꯥꯏ ꯄꯥꯏꯕꯒꯤ ꯋꯥꯈꯜ ꯑꯃ ꯐꯥꯎꯅꯅꯕꯒꯤꯗꯃꯛꯇ ꯏꯟꯗꯤꯌꯥꯒꯤ ꯂꯥꯛꯏꯕ ꯐꯣꯔꯁ ꯃꯌꯥꯝꯁꯤꯡꯁꯤꯅ ꯍꯣꯠꯅꯕꯁꯦ ꯈꯨꯗꯛꯇ ꯂꯦꯞꯀꯗꯕꯅꯤ꯫ ꯅꯠꯇ꯭ꯔꯕꯗꯤ ꯑꯩꯈꯣꯏꯒꯤ ꯌꯨꯠꯁꯤꯡꯁꯦ ꯑꯩꯈꯣꯏꯒꯤ ꯑꯍꯟꯁꯤꯡ ꯃꯌꯥꯝꯁꯤꯡꯁꯤꯅ ꯀꯟꯇ꯭ꯔꯣꯜ ꯇꯧꯕ ꯉꯝꯃꯣꯏ꯫ ꯑꯗꯨꯒ ꯂꯣꯏꯅꯅ ꯑꯊꯨꯕꯗ ꯀꯨꯀꯤ ꯑꯦꯒ꯭ꯔꯦꯁꯟꯗꯤ ꯂꯦꯞꯄꯨ꯫ ꯀꯨꯀꯤ ꯑꯦꯒ꯭ꯔꯦꯁꯟ ꯂꯦꯞꯇ꯭ꯔꯤꯕ ꯃꯈꯩꯗꯤ ꯃꯩꯇꯩꯁꯤꯡꯅ ꯀꯩꯗꯧꯅꯨꯡꯗ ꯇꯨꯃꯤꯟꯅ ꯂꯩꯔꯣꯏ ꯍꯥꯏꯕꯁꯤꯗ ꯃꯁꯥꯅ ꯇꯥꯕꯅꯤ꯫ ꯃꯗꯨꯗ ꯂꯥꯛꯄ ꯀꯦꯖꯨꯋꯦꯂꯤꯇꯤꯗꯣ, ꯔꯤꯇꯦꯂꯤꯌꯦꯁꯟꯒꯤ ꯀꯦꯖꯨꯋꯦꯂꯤꯇꯤꯗꯣ, ꯃꯗꯨ ꯃꯩꯇꯩꯒꯤ ꯗꯥꯏꯇ ꯅꯠꯇꯦ, ꯃꯗꯨ ꯀꯨꯀꯤꯅ ꯅꯠꯇ꯭ꯔꯒꯅ ꯍꯧꯔꯛꯏꯕ ꯑꯗꯨꯒꯨꯝꯕ ꯀꯥꯡꯕꯨꯗꯨꯅ ꯄꯨꯖꯒꯗꯕꯅꯦꯅ ꯑꯩ ꯃꯦꯗꯤꯌꯥꯒꯤ ꯊꯣꯡꯗ ꯁꯨꯃꯥꯏꯅ ꯊꯝꯖꯒꯦ꯫ ꯁ꯭ꯇꯦꯠ ꯑꯁꯤꯗ ꯀꯨꯀꯤ ꯏꯃꯤꯒ꯭ꯔꯦꯟꯠꯁꯤꯡꯅ ꯃ꯭ꯌꯥꯟꯃꯥꯔꯗꯒꯤ ꯆꯪꯉꯛꯄ ꯑꯗꯨꯒꯨꯝꯕ ꯐꯣꯔꯦꯅꯔꯁꯤꯡ ꯑꯗꯨꯅ ꯑꯩꯈꯣꯏꯒꯤ ꯂꯩꯕꯥꯛꯀꯤ ꯁꯥꯟꯇꯤ ꯊꯨꯒꯥꯏꯔꯛꯄ ꯑꯁꯤꯗ state government as well as central governmentꯅ ꯃꯇꯤꯛ ꯆꯥꯕ ꯑꯦꯛꯁꯟ ꯂꯧꯈꯠꯄꯤꯔꯛꯇꯕ, ꯇꯁꯦꯡꯅ ꯁꯦꯟꯇ꯭ꯔꯦꯜ ꯒꯣꯔꯃꯦꯟꯅ ꯂꯧꯈꯠꯀꯦ ꯍꯥꯏꯔꯒꯗꯤ ꯄꯨꯡꯈꯥꯏꯁꯨ ꯆꯪꯒꯗꯧꯕ ꯅꯠꯇꯦ꯫ ꯑꯗꯨ ꯐꯥꯎꯕꯗ ꯃꯈꯣꯏꯅ ꯂꯧꯈꯠꯄꯤꯗꯅ ꯑꯩꯈꯣꯏꯒꯤ ꯂꯩꯕꯥꯛꯁꯤꯗ ꯇꯧꯔꯤꯕ, ꯁꯣꯛꯏꯕ, ꯁꯤꯔꯤꯕ ꯃꯌꯥꯝꯁꯤꯡ ꯑꯁꯦ ꯀꯨꯀꯤ ꯏꯃꯤꯒ꯭ꯔꯦꯟꯠꯁꯤꯡꯒꯤ ꯃꯤꯆꯪ ꯆꯪꯗꯨꯅ ꯂꯩꯈꯤꯕꯁꯤꯗ ꯉꯁꯤꯗꯤ ꯂꯝꯗꯝ ꯑꯁꯤꯒꯤ ꯏꯃꯥ ꯏꯕꯦꯟꯁꯤꯡ ꯑꯁꯦ ꯄꯦꯟꯗꯕꯅ ꯍꯦꯜꯂꯛꯇꯨꯅ ꯑꯩꯈꯣꯏ ꯏꯆꯥ ꯏꯁꯨ, ꯏꯕꯨꯡ ꯏꯄ꯭ꯋꯥꯁꯤꯡ ꯑꯃꯗꯤ ꯏꯄꯨꯔꯣꯏꯕ ꯀꯟꯅꯅꯕꯒꯤꯗꯃꯛꯇ ꯑꯩꯈꯣꯏ ꯊꯣꯛꯆꯔꯛꯄꯅꯤ꯫ ꯇꯁꯦꯡꯅ ꯑꯩꯈꯣꯏꯅ ꯂꯥꯟ ꯍꯧꯔꯒꯦ, ꯃꯣꯏꯒꯤ ꯃꯊꯛꯇ ꯑꯩꯈꯣꯏ ꯀꯩꯅꯣ ꯇꯧꯔꯒꯦ, ꯈꯨꯠꯂꯥꯏ ꯄꯥꯏꯔꯒ ꯂꯥꯟ ꯍꯧꯒꯦꯅ ꯊꯣꯛꯂꯛꯄ ꯅꯠꯇꯦ꯫ ꯁꯨꯞꯅꯇꯒꯤ ꯁꯥꯟꯇꯤ ꯄꯨꯔꯛꯅꯕꯒꯤꯗꯃꯛꯇ ꯑꯩꯈꯣꯏꯒꯤ ꯊꯃꯣꯏꯒꯤ ꯑꯣꯏꯕ ꯁꯛꯇꯤ ꯑꯗꯨꯅ ꯃꯔꯝ ꯑꯣꯏꯔꯒ ꯁꯥꯟꯇꯤ ꯄꯨꯔꯛꯅꯕ ꯍꯣꯠꯅꯖꯕꯅꯤ꯫ ꯇꯁꯦꯡꯅ ꯑꯩꯈꯣꯏ ꯉꯁꯤꯗꯤ ꯂꯝꯕꯤ ꯑꯁꯤꯗ ꯁꯉꯥꯏꯊꯦꯜꯂꯣꯝꯗ ꯀꯥꯞꯅꯔꯤꯕ ꯑꯁꯤꯒꯤ ꯂꯣꯏꯔꯦ ꯍꯥꯏꯕꯒꯤ ꯏ-ꯄꯥꯎ ꯐꯪꯗ꯭ꯔꯤ ꯐꯥꯎꯕꯗꯤ ꯑꯩꯈꯣꯏ ꯂꯝꯕꯤ ꯊꯤꯡꯖꯔꯒ ꯀꯨꯀꯤꯁꯤꯡꯒꯤ ꯁꯄꯣꯔꯠꯇ ꯂꯥꯛꯏꯕ ꯃꯔꯨꯑꯣꯏꯅ ꯑꯁꯥꯝ ꯔꯥꯏꯐꯜ, CRPF ꯑꯗꯨꯒ ꯔꯦꯄꯤꯗ ꯑꯦꯛꯁꯟ ꯐꯣꯔꯁꯀꯤ ꯂꯥꯟꯃꯤꯁꯤꯡ ꯑꯁꯦ ꯑꯩꯈꯣꯏ ꯊꯤꯡꯅꯕ ꯇꯧꯖꯒꯅꯤ꯫ ꯑꯩꯈꯣꯏ ꯂꯤꯡꯖꯦꯜ ꯃꯥꯟꯅꯔꯁꯤ, ꯂꯝꯗꯝ ꯑꯁꯤꯒꯤ ꯅꯨꯄꯤꯁꯤꯡ ꯏꯪꯅ ꯇꯞꯅ ꯂꯩꯔꯝꯕ ꯄꯨꯟꯁꯤ ꯑꯗꯣ ꯑꯃꯨꯛ ꯍꯟꯅ ꯍꯟꯖꯤꯜꯂꯛꯅꯅꯕ ꯀꯨꯀꯤꯁꯤꯡ ꯑꯁꯦ ꯃꯅꯤꯄꯨꯔꯗꯒꯤ ꯃꯔꯨ ꯐꯪꯅ ꯐꯨꯛꯇꯣꯛꯈꯤꯅꯅꯕ ꯑꯩꯈꯣꯏ ꯊꯧꯔꯥꯡ ꯇꯧꯔꯁꯤ, ꯂꯥꯟꯒꯤ ꯈꯣꯡꯖꯦꯜ ꯆꯦꯜꯂꯁꯤ ꯍꯥꯏꯕ ꯋꯥꯐꯝꯁꯤꯅꯤ꯫ ꯑꯩꯈꯣꯏꯅ ꯊꯝꯖꯔꯤꯕꯁꯦ꯫ ꯑꯩꯈꯣꯏ ꯔꯦꯄꯤꯗ ꯐꯣꯔꯁꯅ ꯄꯥꯡꯊꯣꯛꯏꯕ ꯑꯩꯈꯣꯏꯗ ꯎꯠꯂꯤꯕ ꯊꯧꯅꯥꯗꯣ, ꯆꯤꯡꯌꯥ ꯇꯝꯌꯥꯗ ꯑꯩꯈꯣꯏꯗ ꯀꯥꯞꯁꯤꯜꯂꯛꯏꯕ ꯅꯣꯡꯃꯩ ꯃꯌꯥꯝꯗꯣ ꯉꯥꯛꯊꯣꯛꯅꯕꯒꯤꯗꯃꯛꯇ ꯀꯥꯞꯄꯤꯔꯝꯃꯣ, ꯃꯇꯦꯡ ꯄꯥꯡꯕꯤꯔꯝꯃꯣꯕ꯫ ꯑꯩꯈꯣꯏ ꯊꯃꯣꯏ ꯄꯦꯟꯅ ꯍꯔꯥꯎꯖꯒꯦꯕ꯫ ꯑꯗꯨꯗꯤ ꯅꯠꯇꯅ ꯉꯔꯥꯡ ꯑꯩꯈꯣꯏꯒꯤ ꯅꯨꯄꯤꯗ ꯈꯨꯠ ꯊꯥꯕ, ꯂꯩꯔꯤꯕ ꯅꯨꯄꯥ ꯃꯆꯥꯁꯤꯡ ꯐꯨꯕ, ꯇꯥꯟꯅ ꯇꯥꯟꯅ ꯐꯨꯕ, ꯑꯗꯨꯒ ꯃꯣꯛ ꯕꯣꯝꯁꯦ ꯌꯨꯝꯂꯛ ꯌꯨꯝꯂꯛꯇ ꯃꯤꯒꯤ ꯁꯨꯃꯥꯡꯗ ꯂꯪꯁꯤꯟꯕ, ꯃꯤꯒꯤ ꯃꯌꯨꯝꯗ ꯂꯪꯁꯤꯟꯕ, ꯑꯩꯈꯣꯏ ꯊꯃꯣꯏ ꯁꯣꯛꯅ ꯀꯟꯗꯦꯝ ꯇꯧꯋꯦꯕ꯫ ꯑꯗꯨꯒ ꯍꯧꯖꯤꯛ ꯑꯩꯈꯣꯏꯒꯤ ꯑꯁꯤ ꯑꯅꯥ ꯊꯣꯛꯂꯛꯏꯕ ꯃꯌꯥꯝꯁꯦ ꯒꯣꯔꯃꯦꯟꯅ ꯀꯩꯒꯨꯝꯕ ꯁꯣꯂꯨꯁꯟ, ꯌꯥꯁꯤꯟꯅꯕ ꯁꯣꯂꯨꯁꯟ ꯑꯃ ꯄꯨꯔꯛꯇ꯭ꯔꯒꯗꯤ ꯂꯣꯏꯁꯤꯟꯕꯗꯤ ꯁꯨꯡꯅꯥꯏ ꯅꯥꯏꯔꯣꯏꯕ꯫ ꯃꯣꯏꯅ ꯄꯨꯔꯛꯇ꯭ꯔꯗꯤ, ꯃꯣꯏꯅ ꯁꯥꯟꯇꯤ ꯐꯪꯉꯦ, ꯁꯥꯟꯇꯤ ꯐꯪꯉꯦ ꯁꯤ ꯀꯗꯥꯏꯗ ꯁꯥꯟꯇꯤ ꯐꯪꯉꯤꯅꯣꯕ? ꯆꯤꯐ ꯃꯤꯅꯤꯁꯇꯔꯒꯤ ꯕꯪꯒ꯭ꯂꯣꯗ ꯁꯥꯟꯇꯤ ꯐꯪꯉꯝꯕ ꯌꯥꯏ, ꯃꯟꯇ꯭ꯔꯤꯁꯤꯡꯒꯤ ꯀ꯭ꯋꯥꯇꯔꯗ ꯁꯥꯟꯇꯤ ꯐꯪꯉꯝꯕ ꯌꯥꯏ, ꯑꯩꯈꯣꯏꯒꯤ ꯄ꯭ꯔꯖꯥꯗꯗꯤ ꯁꯥꯟꯇꯤ ꯐꯪꯗꯦꯕ꯫ ꯑꯩꯈꯣꯏ ꯅꯦꯅꯥ ꯇꯥꯅ ꯑꯩꯈꯣꯏ ꯑꯍꯤꯡ ꯇꯨꯝꯃꯛꯇ꯭ꯔꯤꯁꯦ ꯑꯍꯤꯡ ꯀꯌꯥ ꯁꯨꯔꯦ? ꯃꯃꯥ ꯑꯣꯏꯕꯤꯁꯤꯡꯅ ꯁꯣꯔꯣꯛꯇ ꯂꯦꯛꯂꯛꯏꯁꯦ ꯑꯍꯤꯡ ꯀꯌꯥ ꯁꯨꯔꯒꯦꯕ? ꯑꯩꯈꯣꯏ ꯑꯍꯤꯡ ꯇꯨꯝꯗꯕ ꯃꯁꯤꯡ ꯌꯥꯝꯃꯦ꯫ ꯁꯣꯂꯨꯁꯟ ꯄꯨꯔꯛꯄꯤꯌꯨ꯫ ꯑꯩꯈꯣꯏ ꯁꯤꯡꯖꯃꯩ ꯃꯥꯏꯀꯩꯗꯗꯤ ꯑꯩꯈꯣꯏꯒꯤ ꯔꯦꯄꯤꯗ ꯐꯣꯔꯁꯁꯦ ꯁꯨꯡꯆꯪ ꯆꯪꯍꯜꯂꯣꯏ ꯍꯥꯏꯕꯁꯦ ꯁꯤꯡꯖꯃꯩ ꯑꯄꯨꯟꯕ ꯅꯨꯄꯤ ꯂꯨꯞꯅ ꯋꯥꯔꯦꯞ ꯂꯧꯈ꯭ꯔꯕꯅꯤ꯫ ꯆꯪꯕꯁꯨ ꯌꯥꯔꯣꯏ ꯑꯩꯈꯣꯏ ꯁꯤ꯫ ꯁꯨ ꯈꯨꯗꯛꯇ ꯍꯟꯗꯣꯛꯍꯟꯕꯤꯌꯨ, ꯑꯗꯨꯒ NRC ꯈꯨꯗꯛꯇ ꯆꯠꯅꯍꯟꯕꯤꯌꯨ, ꯑꯗꯨꯒ ꯐꯣꯔꯦꯟ ꯅꯥꯔꯀꯣ ꯇꯦꯔꯣꯔꯤꯁꯁꯤꯡꯅ ꯅꯨꯃꯤꯠ 40ꯅꯤ ꯆꯨꯞꯅ ꯉꯁꯤꯃꯛ ꯃꯅꯤꯄꯨꯔꯗ, ꯏꯟꯗꯤꯌꯥ, ꯃꯅꯤꯄꯨꯔꯗ ꯃꯤꯆꯝ ꯄ꯭ꯔꯖꯥꯁꯤꯡꯗ ꯈꯨꯠ ꯊꯥꯕ ꯑꯁꯤ ꯏꯟꯗꯤꯌꯥ ꯒꯚꯔꯟꯃꯦꯟꯠꯅ, PM ꯃꯣꯗꯤꯒꯤ ꯒꯚꯔꯟꯃꯦꯟꯠꯅ ꯉꯁꯤ ꯐꯥꯎꯕꯗ ꯋꯥꯍꯩ ꯑꯃ ꯐꯥꯎꯕ ꯊꯝꯕꯤꯗꯕ ꯑꯁꯦ, ꯇꯁꯦꯡꯅꯃꯛ ꯑꯩꯈꯣꯏ ꯑꯁꯤ, ꯃꯅꯤꯄꯨꯔ ꯑꯁꯤ ꯏꯟꯗꯤꯌꯥꯒꯤ ꯁ꯭ꯇꯦꯠ ꯑꯃ ꯑꯣꯏꯕꯤꯔꯤꯕ꯭ꯔꯥ ꯅꯠꯇ꯭ꯔꯒ ꯑꯣꯏꯕꯤꯗ꯭ꯔꯕ꯭ꯔꯥ ꯍꯥꯏꯕ ꯑꯁꯤꯅꯤ꯫ ꯑꯗꯨꯒ ꯏꯟꯗꯤꯌꯟ ꯀꯟꯁꯇꯤꯇ꯭ꯌꯨꯑꯦꯟꯁꯤꯒꯤ ꯋꯥꯡꯃꯗ ꯀꯨꯀꯤ MLA 10ꯅ ꯃꯈꯣꯏꯒꯤ ꯇꯣꯉꯥꯟꯕ ꯑꯦꯗꯃꯤꯅꯤꯁꯇ꯭ꯔꯦꯁꯟ ꯊꯝꯕꯤꯌꯨ ꯍꯥꯏꯗꯨꯅ ꯂꯥꯟ ꯍꯧꯕ ꯑꯁꯤ ꯀꯔꯤꯒꯤꯗꯃꯛꯇ ꯍꯧꯖꯤꯛ ꯐꯥꯎꯕ ꯃꯈꯣꯏꯒꯤ ꯃꯊꯛꯇ ꯑꯀꯟꯕ ꯗꯟꯗ ꯄꯤꯗꯕꯒꯤ ꯃꯔꯝ ꯑꯁꯦ ꯀꯔꯤꯒꯤꯅꯣ ꯍꯥꯏꯕꯁꯤ ꯃꯅꯤꯄꯨꯔ ꯃꯤꯌꯥꯝꯒꯤ ꯁꯥꯏꯠꯇꯒꯤ ꯇꯣꯏꯅ ꯍꯪꯖꯔꯤꯕ ꯑꯃꯅꯤ꯫ ꯉꯁꯤ ꯉꯁꯤꯃꯛ ꯑꯣꯏꯔꯤꯕ ꯂꯥꯟꯐꯝ ꯑꯁꯤꯗ ꯀꯔꯤꯒꯤꯗꯃꯛ ꯏꯟꯗꯤꯌꯥ ꯁꯔꯀꯥꯔꯅ ꯑꯩꯈꯣꯏꯒꯤꯗꯃꯛ ꯀꯔꯤꯒꯨꯝꯕ ꯋꯥꯐꯝ ꯑꯃ ꯊꯝꯕꯤꯗꯕ ꯑꯁꯦ ꯑꯩꯈꯣꯏ ꯈ꯭ꯋꯥꯏ ꯄꯨꯝꯅꯃꯛꯅ ꯌꯥꯖꯅꯤꯡꯗꯦ꯫ ꯍꯧꯖꯤꯛ ꯍꯧꯖꯤꯛꯃꯛ ꯇꯪꯗꯨ ꯂꯩꯇꯥꯗꯕ ꯐꯤꯕꯝ ꯑꯃꯗ ꯂꯩꯔꯤꯕꯁꯦ, ꯑꯊꯨꯕ ꯃꯇꯝꯗ ꯑꯩꯈꯣꯏꯒꯤ ꯄꯥꯟꯕꯤꯔꯤꯕ ꯁ꯭ꯇꯦꯠꯀꯤ ꯂꯩꯉꯥꯛ ꯑꯃꯗꯤ ꯁꯦꯟꯇꯔꯒꯤ ꯂꯩꯉꯥꯛ ꯑꯅꯤ ꯄꯨꯟꯅ ꯍꯣꯠꯅꯕꯤꯔꯒ ꯑꯃꯨꯛꯇꯪ ꯁꯥꯟꯇꯤ ꯂꯩꯅ ꯍꯥꯟꯅꯒꯨꯝꯅ ꯏꯪꯅ ꯆꯤꯛꯅ ꯏꯆꯤꯜ ꯏꯅꯥꯎ ꯑꯩꯈꯣꯏ ꯑꯃꯠꯇꯅ ꯂꯩꯃꯤꯟꯅꯔꯝꯕꯗꯣ ꯑꯗꯨꯃꯥꯏꯅ ꯄꯨꯟꯅ ꯑꯃꯨꯛꯇꯪ ꯂꯩꯃꯤꯟꯅꯍꯟꯕ ꯄꯥꯝꯖꯩ꯫ ꯑꯗꯨꯒꯤꯗꯃꯛꯇꯁꯨ ꯑꯌꯥꯝꯕ ꯐꯝꯖꯕꯅꯤ꯫ ꯑꯗꯨꯒ ꯍꯥꯏꯖꯅꯤꯡꯕ ꯑꯃꯅ, ꯑꯁꯨꯛ ꯌꯥꯝꯈ꯭ꯔꯕ ꯑꯩꯈꯣꯏ, ꯑꯗꯨꯁꯨ ꯃꯩꯇꯩꯗ ꯑꯇꯝꯅꯅ ꯃꯤ ꯈꯨꯖꯣꯛ ꯈꯔꯈꯛꯅ ꯆꯨꯔꯆꯥꯟꯄꯨꯔꯗ ꯂꯩꯕ ꯇꯥꯔꯤꯕ ꯀꯨꯀꯤ ꯈꯔꯈꯛꯁꯤꯅ ꯑꯩꯈꯣꯏ ꯃꯩꯇꯩ ꯍꯥꯏꯕ ꯖꯥꯇꯤꯁꯤꯗ ꯑꯇꯝꯅꯅ ꯁꯤꯡꯅꯕꯒꯤ ꯃꯑꯣꯡ ꯑꯃ ꯇꯧꯔꯤꯕꯁꯤ ꯑꯩꯈꯣꯏꯅ ꯃꯈꯣꯏꯗ ꯀꯔꯤ ꯍꯥꯏꯔꯨꯕꯒꯤꯅꯣ? ꯑꯁꯤꯅꯤ ꯑꯄꯪꯕ ꯄ꯭ꯔꯖꯥ ꯑꯃ ꯑꯣꯏꯅ ꯑꯩꯅ ꯊꯝꯖꯅꯤꯡꯉꯤꯕꯁꯦ꯫ ꯑꯩꯈꯣꯏꯅ ꯃꯈꯣꯏꯗ ꯂꯩꯒꯅꯨ ꯍꯥꯏꯔꯨꯕꯁꯨ ꯂꯩꯇꯦ꯫ ꯑꯩꯈꯣꯏꯒꯤꯁꯨ ꯃꯈꯣꯏꯅ ꯁꯤꯗ ꯂꯥꯛꯑꯒ ꯂꯩꯐꯝ ꯄꯤꯔꯤ, ꯑꯗꯨꯝ ꯄꯨꯂꯞ ꯅꯨꯡꯁꯤ ꯆꯥꯟꯅꯅ ꯂꯩꯃꯤꯟꯅꯔꯤ꯫ ꯑꯗꯨꯒ ꯃꯈꯣꯏꯅ ꯏꯆꯝ ꯆꯝꯕ ꯃꯦꯒꯤ 3ꯗ ꯁꯣꯂꯤꯗꯥꯔꯤꯇꯤ ꯔꯦꯂꯤ ꯑꯃ ꯆꯠꯂꯦ꯫ ꯑꯗꯨ ꯆꯠꯄ ꯂꯣꯏꯔꯝ ꯂꯣꯏꯐꯥꯠꯇ꯭ꯔꯤꯉꯩ ꯌꯨꯝ ꯃꯩ ꯊꯥꯕ, ꯑꯗꯒꯤ ꯃꯤ ꯍꯥꯠꯄ, ꯅꯣꯡꯃꯩ ꯀꯥꯞꯁꯟꯕ, ꯅꯨꯡ ꯂꯪꯕꯁꯤꯡꯅꯆꯤꯡꯕꯁꯦ ꯂꯥꯟꯁꯦ ꯃꯈꯣꯏꯅ ꯍꯧꯔꯛꯑꯦ꯫ ꯂꯥꯟꯁꯦ ꯃꯈꯣꯏꯅ ꯍꯧꯕꯅꯤꯅ ꯃꯈꯣꯏꯅ ꯂꯣꯏꯁꯤꯟꯗ꯭ꯔꯒꯗꯤ ꯑꯩꯈꯣꯏꯗꯤ ꯗꯤꯐꯦꯟꯁꯇ ꯂꯩꯖꯕꯅꯤ, ꯃꯈꯣꯏꯅ ꯂꯦꯞꯈ꯭ꯔꯒꯗꯤ ꯑꯩꯈꯣꯏꯗꯤ ꯂꯥꯟꯁꯦ ꯑꯗꯨꯝ ꯂꯣꯏꯒꯅꯤ, ꯂꯦꯞꯀꯅꯤ꯫ ꯑꯗꯨꯅ ꯃꯈꯣꯏꯁꯦ ꯑꯃꯨꯛꯇꯪ ꯑꯊꯨꯕ ꯃꯇꯝꯗ ꯀꯔꯝꯍꯥꯏꯅ ꯇꯧꯔꯒ ꯃꯈꯣꯏꯁꯦ ꯂꯥꯛꯁꯜꯂꯒ ꯁꯨꯁꯦ ꯀꯔꯝꯍꯥꯏꯅ ꯇꯧꯔꯒ ꯐꯥꯖꯤꯟꯒꯗꯒꯦ ꯍꯥꯏꯕꯗꯣ ꯑꯃꯨꯛꯇ ꯐꯥꯖꯤꯟꯕꯤꯔꯒ ꯑꯃꯨꯛꯇ ꯏꯪꯅ ꯆꯤꯛꯅ ꯂꯩꯍꯟꯕꯤꯌꯨ ꯍꯥꯏꯕ꯫ ꯏꯟꯗꯤꯌꯥ ꯒꯣꯔꯃꯦꯟ ꯑꯣꯏꯔꯣ, ꯑꯦꯅꯤ ꯄ꯭ꯂꯦꯁꯇ ꯂꯩꯔꯤꯕ ꯖꯒꯥꯗ ꯑꯩꯈꯣꯏꯅ ꯄꯥꯝꯃꯤꯁꯤ, ꯑꯩꯈꯣꯏꯗꯤ ꯏꯅꯣꯁꯦꯟꯅꯤ, ꯄꯤꯁ ꯂꯚꯔꯅꯤ꯫ ꯃꯩꯇꯩ ꯑꯩꯈꯣꯏꯗꯤ ꯚꯦꯂꯤꯗ ꯇꯥꯕ, ꯆꯤꯡꯗ ꯇꯥꯕ ꯂꯣꯏ ꯇꯣꯛꯑꯒ ꯄꯤꯁ ꯂꯚꯔꯅꯤ꯫ ꯑꯩꯈꯣꯏꯅ ꯍꯧꯖꯤꯛ ꯄꯥꯝꯃꯤꯁꯤ ꯀꯨꯀꯤꯒꯤ ꯑꯦꯒ꯭ꯔꯦꯁꯟ, ꯀꯨꯀꯤꯅ ꯇꯧꯔꯤꯕ ꯏꯅꯣꯁꯦꯟ ꯄꯤꯄꯜ ꯃꯌꯥꯝꯗ ꯅꯣꯡꯃꯩ ꯑꯣꯟꯁꯤꯟ ꯑꯣꯟꯁꯤꯟꯗꯅ ꯀꯥꯞꯄꯤꯕ ꯅꯨꯡꯉꯥꯏꯇꯕ ꯃꯌꯥꯝꯁꯦ ꯑꯩꯈꯣꯏ ꯇꯨꯃꯤꯟꯅ ꯂꯩꯔꯣꯏ꯫ ꯃꯔꯝꯗꯤ ꯑꯩꯈꯣꯏ ꯅꯦꯁꯅꯦꯜꯒꯤ ꯑꯣꯏꯔꯣ, ꯑꯃꯒꯤ ꯑꯣꯏꯔꯣ, ꯑꯩꯈꯣꯏꯅ ꯍꯥꯏꯖꯅꯤꯡꯉꯤꯅ ꯏꯟꯇꯤꯒ꯭ꯔꯤꯇꯤꯒꯤ ꯃꯇꯥꯡꯗ ꯑꯣꯏꯔꯒꯗꯤ ꯏꯟꯗꯤꯌꯟ ꯒꯣꯔꯃꯦꯟꯅ ꯑꯐꯕ ꯐꯤꯔꯦꯞ ꯂꯧꯖꯔꯛꯁꯅꯨ꯫ ꯑꯗꯨꯕꯨ ꯑꯩꯈꯣꯏ ꯃꯤꯇꯩ ꯑꯃ ꯑꯣꯏꯅ ꯑꯩꯈꯣꯏꯗ ꯏꯅꯣꯁꯦꯟ ꯄꯤꯄꯜꯗ ꯃꯔꯝ ꯁꯨꯡꯂꯩ ꯂꯩꯇꯅ ꯑꯣꯟꯁꯤꯜꯂ ꯑꯣꯟꯁꯤꯜꯂꯒ ꯅꯣꯡꯃꯩ ꯄꯥꯛ ꯀꯣꯛꯄꯁꯦ ꯑꯩꯈꯣꯏ ꯌꯥꯝ ꯅꯨꯡꯉꯥꯏꯇꯦ꯫ ꯃꯁꯤꯒ ꯆꯞ ꯃꯥꯟꯅꯅ ꯔꯤꯇꯥꯂꯦꯠ ꯇꯧꯒꯅꯤ꯫ ꯑꯩꯈꯣꯏ ꯇꯨꯃꯤꯟꯅ ꯂꯩꯔꯣꯏ꯫ ꯃꯤꯇꯩ ꯑꯩꯈꯣꯏꯁꯨ ꯏꯄꯥ ꯏꯄꯨꯅ ꯆꯍꯤ 2000 ꯃꯃꯥꯡꯗꯒꯤ ꯉꯥꯛꯑꯝꯕ ꯃꯩꯇꯩꯒꯤ ꯕꯥꯎꯟꯗꯔꯤ ꯉꯥꯛꯑꯝꯕ ꯃꯅꯤꯄꯨꯔꯁꯤ ꯉꯥꯛꯑꯝꯃꯒ ꯇꯥ ꯄꯥꯏꯗꯅ ꯊꯥꯡ ꯄꯥꯏꯔꯒ ꯌꯥꯝ ꯋꯥꯅ ꯉꯥꯛꯑꯝꯕꯗꯨꯅ ꯍꯧꯖꯤꯛ ꯍꯦꯛꯇ ꯏꯔꯥꯏ ꯂꯥꯏꯅ ꯏꯟꯇꯤꯒ꯭ꯔꯤꯇꯤ ꯀꯥꯏꯍꯟꯕ ꯍꯥꯏꯕꯁꯨ ꯑꯣꯏꯒꯗꯕ ꯃꯥꯟꯗꯦ꯫ ꯃꯅꯤꯄꯨꯔ ꯒꯚꯔꯟꯃꯦꯟꯠꯅ ꯃꯗꯨꯒꯤ ꯃꯇꯥꯡꯗ ꯆꯞ ꯆꯥꯕ ꯐꯤꯔꯦꯞ ꯑꯃ ꯂꯧꯕꯤꯌꯨ꯫ ꯑꯩꯈꯣꯏꯅ ꯍꯧꯖꯤꯛ ꯄꯥꯝꯖꯕ ꯁꯥꯟꯇꯤ ꯄꯥꯝꯃꯤ, ꯂꯝꯁꯤ ꯁꯥꯟꯇꯤ ꯂꯩꯅ ꯍꯤꯡꯕꯗꯨ ꯄꯥꯝꯃꯤ꯫ ꯑꯗꯨꯒ ꯀꯨꯀꯤꯒꯤ ꯁꯨ ꯅꯨꯡ ꯂꯩꯔꯤꯕꯁꯤꯡꯁꯦ ꯑꯩꯈꯣꯏ ꯃꯥꯒꯤ ꯗꯦꯖꯤꯒꯅꯦꯇꯦꯗ ꯀꯦꯝꯞꯇ ꯂꯩꯍꯟꯕ ꯄꯥꯝꯃꯤ꯫ ꯅꯠꯇ꯭ꯔꯒꯗꯤ ꯅꯣꯡꯃꯩ ꯁꯨꯝ ꯏꯆꯝ ꯆꯝꯅ ꯀꯥꯞꯄꯒ ꯄ꯭ꯔꯖꯥꯁꯤꯡꯗ ꯑꯣꯟꯁꯤꯜꯂ ꯑꯣꯟꯁꯤꯜꯂꯒ ꯀꯥꯞꯄꯒ ꯑꯩꯈꯣꯏꯅ ꯃꯗꯨ ꯇꯨꯃꯤꯟꯅ ꯂꯩꯕꯗ ꯑꯩꯈꯣꯏ ꯉꯝꯃꯣꯏ꯫ ꯑꯩꯈꯣꯏꯁꯨ ꯁꯦꯜꯐ ꯗꯤꯐꯦꯟꯁ ꯇꯧꯅꯕꯒꯤꯗꯃꯛꯇ ꯑꯩꯈꯣꯏ ꯀꯔꯤ ꯀꯔꯤ ꯈꯣꯡꯊꯥꯡ ꯂꯧꯈꯠꯀꯅꯤ ꯍꯥꯏꯕꯗꯨ ꯑꯩꯈꯣꯏ ꯆꯞ ꯆꯥꯅ ꯊꯦꯡꯅꯒꯅꯤ꯫ ꯃꯅꯤꯄꯨꯔ ꯋꯥꯔꯦ, ꯋꯥꯔꯦ ꯍꯥꯏꯁꯦ ꯌꯦꯡꯉꯣ, ꯏꯁꯤꯡꯗ ꯋꯥꯔꯦ, ꯅꯨꯡꯁꯤꯠꯇ ꯋꯥꯔꯦ, ꯃꯩꯗ ꯋꯥꯔꯦ, ꯄꯩꯁꯥꯗ ꯋꯥꯔꯦ, ꯂꯣꯏꯅ ꯋꯥꯔꯦ ꯍꯥꯏꯕ꯫ ꯁꯤꯔꯣ ꯍꯥꯏꯕ꯭ꯔꯕ? ꯑꯩꯈꯣꯏ ꯃꯅꯤꯄꯨꯔꯁꯤꯕꯨ ꯏꯟꯗꯤꯌꯥꯒꯤ ꯐꯤꯕꯝꯗ ꯆꯟꯗꯕ꯭ꯔꯥ ꯍꯥꯏꯕ? ꯃꯁꯤ ꯑꯩꯈꯣꯏ ꯑꯁꯦꯡꯕ ꯑꯃ ꯈꯪꯗ ꯇꯥꯔꯒꯗꯤ ꯂꯣꯖꯤꯡ ꯂꯣꯌꯥꯡꯂꯅ ꯇꯝꯁꯜꯂꯛꯏꯕ ꯃꯌꯥꯝꯁꯦ ꯑꯩꯈꯣꯏ ꯎꯗꯕꯁꯨ ꯇꯧꯕꯤꯒꯅꯨ꯫ ꯑꯗꯨꯒꯅꯦ, ꯃꯁꯤ ꯑꯔꯣꯏꯕ ꯅꯨꯄꯤ ꯂꯥꯟ ꯑꯍꯨꯝꯁꯨꯕ ꯁꯤꯔꯁꯨ ꯑꯩꯈꯣꯏ ꯁꯤꯒꯅꯤ ꯍꯥꯏꯕ ꯃꯁꯦ ꯇꯥꯕꯤꯌꯨ꯫ ꯂꯝꯗꯝ ꯑꯇꯣꯞꯄꯗ ꯂꯩꯔꯤꯕ, ꯋꯥꯔꯜꯗ ꯂꯩꯔꯤꯕ ꯄ꯭ꯔꯤꯊꯤꯕꯤ ꯄꯨꯝꯅꯃꯛꯅꯅꯦ ꯇꯥꯕꯤꯌꯨ꯫ ꯑꯩꯈꯣꯏ ꯁꯤꯕ ꯅꯥꯕ ꯀꯤꯗꯦ, ꯏꯃꯥ ꯂꯩꯕꯥꯛꯀꯤꯗꯃꯛꯇ ꯑꯩꯈꯣꯏ ꯊꯋꯥꯏ ꯊꯥꯒꯅꯤ꯫ ꯑꯗꯨꯒ ꯑꯩꯈꯣꯏꯒꯤ Prime Minister, Home Minister, Defence Minister ꯃꯌꯥꯝꯁꯨ ꯇꯧꯕꯤꯌꯨ꯫ ꯀꯔꯤꯒꯤꯗꯃꯛꯇ ꯁꯦꯀ꯭ꯌꯨꯔꯤꯇꯤꯁꯤꯡꯁꯦ ꯑꯩꯈꯣꯏꯒꯤ ꯁꯞꯄꯣꯔꯠ ꯇꯧꯔꯣꯏꯗꯣꯏꯗꯤ ꯀꯩꯗꯧꯕꯩ ꯊꯥꯖꯤꯜꯂꯛꯏꯅꯣꯕ? ꯊꯥꯖꯤꯜꯂꯛꯀꯅꯣ ꯍꯥꯏꯕ꯫ ꯁ꯭ꯇꯦꯠ ꯐꯣꯔꯁꯀ ꯑꯩꯈꯣꯏꯒꯤ ꯈꯨꯠꯇ ꯈꯨꯠꯂꯥꯏ ꯄꯤꯕꯤꯌꯣ, ꯏꯃꯥ ꯃꯌꯥꯝꯁꯨ ꯊꯦꯡꯅꯒꯦ, ꯍꯩꯒꯦꯔꯥ ꯍꯩꯔꯣꯏꯔꯥ ꯀꯥꯞꯀꯦ ꯑꯩꯈꯣꯏꯁꯨ꯫ ꯑꯩꯈꯣꯏ ꯇ꯭ꯔꯦꯅꯤꯡ ꯄꯤꯕꯤꯌꯣ, ꯑꯩꯈꯣꯏꯁꯨ ꯆꯪꯒꯦ ꯍꯥꯏꯕ꯫ ꯁ꯭ꯇꯦꯠ ꯐꯣꯔꯁ ꯃꯌꯥꯝ ꯂꯥꯛꯑꯦ, ꯑꯗꯒꯤ ꯄꯤꯠ ꯐꯣꯔꯁ ꯂꯥꯛꯏ, ꯃꯌꯥꯝ ꯂꯥꯛꯏ, ꯀꯔꯤꯒꯨꯝꯕ ꯑꯃ ꯇꯧꯗꯦ꯫ CRP ꯃꯌꯥꯝꯗꯣ ꯆꯥ ꯊꯛꯑꯒ ꯑꯗꯨꯝ ꯌꯦꯡ ꯂꯩ, BSF ꯌꯦꯡ ꯂꯩ꯫ ꯀꯩꯗꯧꯕ ꯂꯥꯛꯏꯅꯣꯕ? ꯑꯩꯈꯣꯏ ꯍꯥꯠꯅꯕ ꯁꯨꯅꯕ ꯌꯦꯡꯕ ꯂꯥꯛꯏꯔꯕ? ꯑꯗꯨꯅ ꯑꯩꯈꯣꯏꯒꯤ ꯁ꯭ꯇꯦꯠꯁꯦ ꯑꯩꯈꯣꯏꯅ ꯋꯥꯍꯪꯁꯦ, ꯏꯟꯗꯤꯌꯥꯒꯤ ꯃꯅꯨꯡ ꯆꯟꯗꯕ꯭ꯔꯥ? ꯆꯟꯗꯦ ꯍꯥꯏ ꯇꯥꯔꯒꯗꯤ ꯄ꯭ꯔꯥꯏꯝ ꯃꯤꯅꯤꯁꯇꯔꯅ ꯏꯟꯗꯤꯌꯥꯒꯤ ꯃꯅꯨꯡ ꯆꯟꯗꯦ ꯁꯦꯡꯅ ꯍꯥꯏꯕꯤꯌꯣ꯫ ꯅꯣꯏ ꯂꯧꯊꯣꯛꯄꯤꯌꯣ, ꯗꯤꯀ꯭ꯂꯦꯌꯔ ꯇꯧꯕꯤꯌꯣ꯫ ꯉꯁꯤ ꯉꯁꯤꯃꯛ ꯗꯤꯀ꯭ꯂꯦꯌꯔ ꯇꯧꯕꯤꯌꯣ꯫ ꯅꯣꯏ ꯃꯅꯤꯄꯨꯔꯁꯦ ꯑꯩꯈꯣꯏꯒꯤ ꯏꯟꯗꯤꯌꯥꯒꯤ ꯃꯅꯨꯡ ꯆꯟꯗ꯭ꯔꯦ ꯍꯥꯏ ꯇꯥꯔꯒꯗꯤ ꯏꯟꯗꯤꯌꯥꯒꯤ ꯁ꯭ꯇꯦꯠꯁꯦ ꯑꯣꯏꯕ꯭ꯔꯥ ꯑꯣꯏꯗꯕ꯭ꯔꯥ ꯍꯥꯏꯕꯗꯣ ꯁꯦꯡꯅ ꯍꯥꯏꯕꯤꯌꯣ꯫ ꯃꯁꯤ ꯍꯥꯏꯔꯒꯅꯦ ꯑꯩꯈꯣꯏ ꯇꯪꯗꯥꯡꯅ ꯑꯩꯈꯣꯏꯁꯨ ꯏꯃꯥ ꯂꯩꯕꯥꯛꯀꯤꯗꯃꯛꯇ ꯊꯦꯡꯅꯒꯦ꯫ ꯃꯅꯤꯄꯨꯔꯗ ꯊꯣꯛꯏꯕ ꯊꯧꯗꯣꯛ, ꯊꯣꯛꯍꯟꯅꯤꯡꯗꯕ ꯊꯧꯗꯣꯛ ꯀꯨꯀꯤꯁꯤꯡꯅ ꯇꯧꯍꯜꯂꯤꯕꯁꯦ, ꯀꯨꯀꯤꯁꯤꯡꯒꯤꯗꯃꯛꯇ ꯏꯟꯗꯤꯌꯥ ꯁꯔꯀꯥꯔꯁꯤꯡꯅ ꯃꯈꯣꯏꯒꯤ ꯁꯄꯣꯔꯠꯇ ꯂꯩꯔꯕ꯭ꯔꯥ ꯍꯥꯏꯗꯨꯅ ꯃꯃꯥꯁꯤꯡꯁꯤ ꯑꯋꯥꯕꯗ, ꯑꯋꯥꯕ ꯋꯥꯈꯜꯂꯣꯟ ꯀꯌꯥꯒ ꯂꯣꯏꯅꯅ ꯉꯁꯤ ꯐꯥꯎꯕ ꯑꯍꯤꯡ ꯇꯨꯝꯕ ꯆꯥꯕ ꯈꯪꯗꯅ ꯁꯣꯔꯣꯛꯇ ꯃꯃꯥ ꯑꯣꯏꯕꯤ ꯃꯌꯥꯝ ꯑꯃ ꯂꯦꯛꯂꯤꯕ, ꯆꯥꯔꯤꯕ ꯏꯆꯥꯁꯤꯡꯁꯤꯗ ꯑꯁꯣꯛ ꯑꯄꯟ ꯅꯪꯍꯜꯂꯛꯏꯕ, ꯃꯤꯁꯤ ꯃꯤꯅꯥ ꯊꯣꯛꯍꯜꯂꯛꯏꯕ ꯃꯌꯥꯝꯁꯦ ꯑꯊꯨꯕ ꯃꯇꯝꯗ ꯏꯟꯗꯤꯌꯥ ꯁꯔꯀꯥꯔ ꯑꯃꯗꯤ ꯃꯅꯤꯄꯨꯔ ꯁꯔꯀꯥꯔꯅ ꯂꯣꯏꯁꯤꯟꯕꯤꯌꯨ꯫ ꯇꯪꯗꯨ ꯂꯩꯇꯥꯅ ꯃꯅꯤꯄꯨꯔꯗ ꯂꯩꯔꯤꯕ ꯄ꯭ꯔꯖꯥ ꯄꯨꯝꯅꯃꯛꯁꯦ ꯇꯪꯗꯨ ꯂꯩꯇꯥꯕ ꯄꯨꯟꯁꯤꯗ ꯑꯃꯨꯛ ꯍꯟꯅ ꯍꯟꯖꯤꯜꯍꯟꯕꯤꯌꯨ ꯍꯥꯏꯕ ꯋꯥꯐꯝꯁꯦ ꯉꯁꯤꯒꯤ ꯑꯩꯈꯣꯏ ꯔꯤꯂꯤꯐ ꯀꯦꯝꯁꯤꯗ ꯍꯥꯟꯅꯒꯤ ꯇꯥꯡ 4ꯗꯒꯤ ꯂꯥꯛꯄꯁꯨ ꯌꯥꯎꯔꯤ, ꯑꯗꯨꯒ ꯑꯩꯈꯣꯏ ꯁꯨꯒꯅꯨꯒꯤ ꯂꯥꯛꯏꯕ, ꯁꯦꯔꯧꯒꯤ ꯂꯥꯛꯏꯕ, ꯋꯥꯡꯄꯣꯛꯄꯤꯒꯤ ꯂꯥꯛꯏꯕꯁꯤ ꯑꯩꯈꯣꯏ ꯇꯥꯡ 28ꯒꯤ ꯂꯥꯟ ꯑꯍꯤꯡꯗꯒꯤ ꯍꯧꯔꯒ 29ꯒꯤꯁꯤꯗ ꯊꯨꯡꯉꯛꯄꯅꯤ꯫ ꯑꯗꯨꯕꯨ ꯃꯇꯝ ꯑꯁꯨꯛ ꯁꯥꯡꯅ ꯂꯩꯔꯛꯄꯁꯤꯗ ꯁ꯭ꯀꯨꯜꯒꯤ ꯑꯣꯊꯣꯔꯤꯇꯤ ꯑꯃꯗꯤ ꯃꯊꯛ ꯊꯣꯡꯕꯁꯤꯡꯒꯤ ꯑꯣꯊꯣꯔꯤꯇꯤ ꯃꯇꯨꯡ ꯏꯟꯅ ꯁ꯭ꯀꯨꯜꯗ ꯂꯩꯕꯁꯦ ꯑꯌꯥꯕ ꯄꯤꯔꯛꯇꯕꯗꯒꯤ ꯍꯧꯖꯤꯛ ꯑꯩꯈꯣꯏ ꯆꯠꯂꯣꯅ ꯇꯥꯛꯄꯤꯔꯦ꯫ ꯑꯗꯨꯅ ꯌꯥꯔꯒꯗꯤ ꯃꯔꯤ ꯂꯩꯅꯕ ꯑꯣꯊꯣꯔꯤꯇꯤꯁꯤꯡꯅ ꯑꯩꯈꯣꯏ ꯆꯠꯇꯅꯕ ꯃꯐꯝ ꯆꯥꯕ ꯃꯐꯝ ꯑꯃ ꯁꯤꯟꯕꯤꯅꯕ ꯍꯥꯏꯅ ꯑꯩꯈꯣꯏꯒꯤ ꯄ꯭ꯔꯦꯁꯀꯤ ꯊꯣꯡꯗ ꯍꯥꯏꯖꯔꯤ꯫ ꯑꯩꯈꯣꯏꯅ ꯄꯦꯟꯗꯕꯁꯦ ꯑꯗꯨꯛꯀꯤ ꯃꯇꯤꯛ ꯄꯦꯟꯗ꯭ꯔꯦ꯫ ꯄꯦꯟꯗꯕ ꯍꯥꯏꯕꯕꯨ ꯂꯣꯏꯔꯦ꯫ ꯊꯥ ꯑꯃ ꯆꯨꯞꯅ ꯏꯔꯥꯡ ꯆꯠꯊꯔꯛꯄꯁꯤꯗ ꯁꯤꯒꯤ ꯃꯐꯝꯁꯤꯃꯗꯤ ꯏꯔꯥꯡ ꯂꯥꯛꯁꯜꯂꯦ, ꯁꯤꯒꯤ ꯃꯐꯝꯁꯤꯃꯗꯤ ꯃꯤꯁꯤ ꯃꯤꯅꯥ ꯂꯦꯞꯈ꯭ꯔꯦ ꯍꯥꯏꯕꯒꯤ ꯄꯥꯎ ꯂꯩꯇꯦ꯫ ꯑꯩꯈꯣꯏ ꯁꯦꯔꯧꯒꯤ ꯄ꯭ꯔꯖꯥ, ꯑꯩꯈꯣꯏꯒꯤ ꯁꯦꯔꯧ ꯄ꯭ꯔꯖꯥ ꯉꯁꯤ ꯑꯩ ꯍꯤꯡꯍꯧꯔꯤꯕꯁꯦ, ꯑꯩꯒꯤ ꯏꯆꯤꯜ ꯏꯅꯥꯎ ꯏꯈꯨꯔꯥ ꯏꯇꯣꯟ ꯁꯤꯕ ꯃꯌꯥꯝ ꯌꯥꯎꯍꯧꯔꯤꯑꯕ꯫ ꯈꯪꯗꯦ, ꯄꯦꯟꯗꯕꯗꯤ ꯑꯗꯨꯛꯀꯤ ꯃꯇꯤꯛ ꯄ꯭ꯔꯖꯥ ꯃꯌꯥꯝꯒꯤ ꯊꯃꯣꯏꯁꯤꯗ ꯑꯗꯨꯛꯀꯤ ꯃꯇꯤꯛ ꯄꯦꯟꯗꯕ ꯂꯩꯔꯦ꯫ ꯃꯣꯏꯅ ꯍꯧꯖꯤꯛ ꯁꯨꯛ ꯌꯥꯝꯅ ꯋꯥꯔꯕ ꯃꯇꯝꯁꯤꯗ ꯊꯥ ꯑꯃ ꯏꯔꯥꯡ ꯆꯠꯊꯔꯛꯄꯁꯤꯗ ꯃꯣꯏꯅ ꯐꯝ ꯀꯣꯜꯂꯒ ꯂꯩꯕꯩ ꯀꯔꯤ ꯃꯊꯧ ꯂꯩꯒꯦ ꯍꯧꯖꯤꯛ? ꯑꯩꯈꯣꯏꯒꯤꯗꯃꯛꯇ ꯊꯣꯛꯄꯤꯔꯣ, ꯑꯩꯈꯣꯏꯁꯨ ꯅꯣꯏꯒꯤꯗꯃꯛꯇ ꯃꯥꯡꯖꯤꯟ ꯊꯥꯅ ꯆꯠꯆꯒꯦꯕ꯫ ꯑꯩꯈꯣꯏ ꯑꯁꯤ ꯃꯁꯤꯒꯤ ꯊꯕꯛꯁꯦ ꯑꯩ ꯍꯥꯏꯖꯅꯤꯡꯉꯦ ꯑꯩ꯫ ꯑꯁꯤꯒꯨꯝꯂꯕ ꯏꯈꯪ ꯈꯪꯍꯧꯗꯅ ꯃꯦꯒꯤ ꯇꯥꯡ 3ꯗꯒꯤ ꯍꯧꯔꯛꯄꯗꯨꯅ ꯊꯥ ꯑꯃ ꯐꯥꯎꯔꯕ ꯑꯁꯤꯐꯥꯎꯕꯗ ꯍꯧꯖꯤꯛꯐꯥꯎꯕ ꯁꯥꯟꯇꯤ ꯂꯩꯇꯕꯁꯦ ꯃꯅꯤꯄꯨꯔꯒꯤ ꯄ꯭ꯔꯖꯥ ꯄꯨꯝꯅꯃꯛꯅ ꯁꯥꯟꯇꯤ ꯄꯥꯝꯃꯤ꯫ ꯃꯅꯤꯄꯨꯔꯒꯤ ꯑꯄꯨꯟꯕ ꯁꯛꯇꯝ ꯀꯥꯏꯍꯜꯂꯣꯏ ꯍꯥꯏꯕꯒꯤ ꯃꯅꯤꯄꯨꯔꯒꯤ ꯄ꯭ꯔꯖꯥ ꯄꯨꯝꯅꯃꯛꯅ ꯂꯦꯞꯈꯤꯒꯅꯤ꯫ ꯑꯗꯨ ꯇꯨꯡ ꯀꯣꯏꯅꯁꯨ ꯑꯩꯈꯣꯏ ꯂꯦꯞꯈꯤꯒꯅꯤ꯫ ꯁꯤꯕ ꯆꯪꯕ ꯑꯩꯈꯣꯏ ꯃꯅꯤꯄꯨꯔꯒꯤ ꯁꯛꯇꯝ ꯑꯃꯠꯇ ꯀꯥꯏꯍꯜꯂꯣꯏ ꯍꯥꯏꯗꯨꯅ ꯃꯅꯤꯄꯨꯔꯒꯤ ꯄ꯭ꯔꯖꯥ ꯄꯨꯝꯅꯃꯛꯅ ꯍꯧꯔꯛꯏ꯫ ꯑꯁꯨꯝꯅ ꯃꯅꯤꯄꯨꯔꯗ ꯏꯪꯅ ꯆꯤꯛꯅ ꯂꯩꯖꯔꯝꯕ ꯈꯪꯍꯧꯗꯅ ꯀꯨꯀꯤ ꯃꯤꯂꯤꯇꯦꯟꯁꯤꯡꯅ ꯈꯪꯍꯧꯗꯅ ꯃꯩꯇꯩꯗ ꯂꯥꯟꯗꯥꯔꯛꯄ ꯑꯁꯦ ꯃꯅꯤꯄꯨꯔꯒꯤ ꯄ꯭ꯔꯖꯥ ꯄꯨꯝꯅꯃꯛꯅ ꯄꯦꯟꯗꯦ, ꯃꯩꯇꯩ ꯖꯥꯇꯤꯅ ꯄꯦꯟꯗꯦ ꯍꯥꯏꯕꯁꯦ ꯑꯩꯈꯣꯏꯒꯤ ꯑꯁꯤꯒꯨꯝꯂꯕ ꯈꯣꯜꯂꯥꯎ ꯑꯁꯤ ꯂꯥꯎꯖꯗꯨꯅ ꯑꯩꯈꯣꯏ ꯆꯠꯆꯕꯅꯤ꯫ ꯈꯨꯠꯂꯥꯏ ꯂꯧꯈꯤꯕ ꯑꯃꯗꯤ ꯇꯝꯄꯥꯛꯇꯁꯨ ꯈꯨꯠꯂꯥꯏ ꯂꯧꯈꯤꯕ ꯍꯥꯏꯔꯤꯕ ꯑꯅꯤꯃꯛꯅ ꯈꯨꯠꯂꯥꯏ ꯂꯧꯈꯤꯕꯅꯤꯅ ꯃꯇꯝ ꯑꯃꯨꯛꯇꯗ ꯑꯩꯈꯣꯏ ꯑꯣꯄꯔꯦꯁꯟꯁꯤ ꯇꯧꯕꯤꯌꯨ꯫ ꯀꯔꯤꯒꯨꯝꯕ ꯅꯥꯀꯟ ꯑꯃꯈꯛꯇꯪꯗ ꯑꯣꯄꯔꯦꯁꯟꯁꯤ ꯇꯧꯔꯒꯗꯤ ꯍꯦꯟꯅ ꯏꯔꯥꯡ ꯊꯣꯛꯂꯛꯄ ꯌꯥꯕꯒꯤ ꯃꯔꯝ ꯑꯣꯏ꯫ ꯍꯥꯏꯔꯤꯕ ꯃꯩꯇꯩꯁꯤꯡꯅ ꯇꯥꯔꯝꯕ ꯈꯨꯟꯁꯤꯡꯁꯤ ꯑꯩꯈꯣꯏꯒꯤ ꯏꯚꯤꯗꯦꯟꯁ ꯂꯩꯇꯅꯕꯒꯤꯗꯃꯛꯇ ꯑꯩꯈꯣꯏ ꯗꯣꯖꯔꯅ, JCBꯅ ꯂꯣꯏ ꯇꯦꯝꯈꯥꯏꯔ ꯂꯩꯈ꯭ꯔꯦ꯫ ꯑꯗꯨꯕꯨ ꯍꯥꯏꯔꯤꯕ ꯁꯤꯒꯤ ꯖꯒꯥꯁꯤꯗ, ꯇꯝꯄꯥꯛꯀꯤ ꯖꯒꯥꯗ ꯃꯣꯏꯅ ꯂꯩꯔꯝꯕꯁꯤꯡꯁꯤ ꯃꯩꯇꯩꯅ ꯃꯣꯞ ꯇꯧꯔꯀꯥꯟꯗ ꯃꯩ ꯊꯥꯕꯅꯆꯤꯡꯕ ꯑꯗꯨꯃꯛ ꯑꯩꯈꯣꯏ ꯃꯣꯞ ꯈꯛꯇꯅꯤ ꯇꯧꯕ꯫ ꯃꯣꯏꯗꯤ ꯑꯣꯜꯔꯦꯗꯤ ꯄ꯭ꯔꯤ ꯄ꯭ꯂꯥꯟꯅꯤ꯫ ꯃꯔꯝꯗꯤ ꯍꯧꯖꯤꯛ ꯍꯧꯖꯤꯛ ꯂꯣꯏ ꯇꯦꯝꯈꯥꯏꯔꯒ ꯏꯚꯤꯗꯦꯟꯁ ꯂꯣꯏ ꯃꯥꯡꯍꯟꯈ꯭ꯔꯦ꯫ ꯑꯗꯨꯒ ꯑꯦꯔꯤꯌꯥ ꯗꯣꯃꯤꯅꯦꯁꯟꯁꯨ ꯇꯧꯔꯤ꯫ ꯑꯗꯨꯕꯨ ꯑꯩꯈꯣꯏꯒꯤ ꯃꯩꯇꯩꯁꯤꯡꯅ ꯁꯤꯒꯨꯝꯕ ꯆꯪꯉꯤꯕ ꯃꯌꯥꯝꯁꯤ ꯑꯩꯈꯣꯏ ꯑꯦꯔꯤꯌꯥ ꯗꯣꯃꯤꯅꯦꯁꯟ ꯇꯧꯕ ꯂꯩꯇꯦ, ꯑꯗꯨꯕꯨ ꯃꯣꯞꯇꯤ ꯇꯧꯏ꯫ ꯑꯗꯨꯒ ꯍꯧꯖꯤꯛ ꯍꯧꯖꯤꯛ ꯈꯨꯗꯝ ꯑꯣꯏꯅ ꯍꯥꯏꯔꯕꯗ ꯂꯥꯡꯒꯣꯜ, ꯆꯦꯛꯀꯣꯟ ꯍꯥꯏꯔꯤꯕ ꯖꯒꯥꯁꯤ ꯑꯩꯈꯣꯏ JCB ꯇꯧꯗꯅ, ꯗꯣꯖꯔ ꯇꯧꯗꯅ ꯑꯩꯈꯣꯏ ꯇꯦꯝꯈꯥꯏꯈꯤꯕ ꯂꯩꯇꯦ꯫ ꯑꯗꯨꯕꯨ ꯑꯩꯈꯣꯏꯒꯤ ꯃꯩꯇꯩ ꯈꯨꯗꯝ ꯑꯣꯏꯅ ꯍꯥꯏꯔꯕꯗ ꯍꯧꯖꯤꯛ ꯆꯨꯔꯆꯥꯟꯄꯨꯔꯗ ꯏꯚꯤꯗꯦꯟꯁ ꯂꯣꯏ ꯃꯥꯡꯍꯟꯈ꯭ꯔꯦ꯫ ꯑꯗꯨꯒ ꯇꯣꯔꯕꯨꯡ ꯕꯪꯂꯥ ꯑꯦꯔꯤꯌꯥ ꯗꯣꯃꯤꯅꯦꯁꯟ ꯇꯧꯁꯟꯈ꯭ꯔꯦ, ꯇꯣꯔꯕꯨꯡ ꯇꯧꯁꯟꯈ꯭ꯔꯦ, ꯑꯗꯒꯤ ꯑꯩꯈꯣꯏꯒꯤ ꯀꯥꯡꯕꯥꯏ ꯇꯧꯁꯟꯈ꯭ꯔꯦ꯫ ꯍꯧꯖꯤꯛ ꯐꯧꯆꯈꯥꯏꯁꯨ ꯃꯆꯦꯠ ꯑꯃꯒ ꯇꯧꯔꯀꯥꯟꯗ ꯅꯛꯅ ꯅꯛꯅ ꯕꯪꯀꯔ ꯁꯥꯔ ꯁꯥꯔꯀꯥꯟꯗ ꯑꯦꯔꯤꯌꯥ ꯗꯣꯃꯤꯅꯦꯁꯟ ꯇꯧꯔꯤ꯫ ꯑꯗꯨꯅ ꯄ꯭ꯔꯤ ꯄ꯭ꯂꯥꯟ ꯇꯧꯕꯅꯤ꯫ ꯃꯗꯨꯅ ꯃꯁꯤꯒꯨꯝꯕ ꯒ꯭ꯔꯥꯎꯟ ꯔꯤꯌꯦꯂꯤꯇꯤ ꯈꯪꯗꯅ CSOꯁꯤꯡꯅ ꯑꯩꯈꯣꯏ ꯁꯥꯟꯇꯤ ꯂꯥꯎꯕꯤꯒꯅꯨ꯫ ꯁꯦꯀ꯭ꯌꯨꯔꯤꯇꯤꯁꯤꯡꯒꯤ ꯑꯆꯠ ꯑꯋꯣꯛꯁꯤꯡꯗ ꯑꯩꯈꯣꯏꯒꯤ CSOꯁꯤꯡꯅ ꯂꯥꯟꯅ ꯂꯝꯖꯤꯡꯕꯤꯔꯀꯥꯟꯗ ꯑꯩꯈꯣꯏ ꯑꯆꯠ ꯑꯋꯣꯛꯁꯤꯡꯗ ꯑꯩꯈꯣꯏ ꯁꯦꯟꯇ꯭ꯔꯦꯜ ꯐꯣꯔꯁ ꯑꯗꯒꯤ ꯁ꯭ꯇꯦꯠ ꯐꯣꯔꯁꯁꯤꯡꯅ ꯆꯠꯄ ꯃꯇꯝꯗ ꯑꯌꯦꯠ ꯑꯄꯟꯕ ꯄꯤꯕꯤꯔꯤꯕꯁꯤ ꯌꯥꯔꯤꯃꯈꯩꯗꯤ ꯇꯧꯕꯤꯒꯅꯨ꯫ 22 ꯑꯁꯥꯝ ꯔꯥꯏꯐꯜꯅ ꯐꯌꯦꯡꯗ ꯑꯩꯈꯣꯏ ꯃꯩꯇꯩꯒ ꯑꯗꯩ ꯀꯨꯀꯤꯒ ꯅꯣꯡꯃꯩ ꯀꯥꯞꯅꯕ ꯃꯇꯝꯗ ꯀꯨꯀꯤꯗ ꯁꯞꯄꯣꯔꯠ ꯇꯧꯕ, ꯍꯟꯅ ꯃꯥꯅ ꯀꯩꯝꯇ ꯑꯩꯈꯣꯏꯒꯤ ꯈꯥꯝꯕꯤꯕ ꯂꯩꯇꯅ ꯌꯦꯡꯉꯒ ꯂꯩꯕ ꯄꯣꯠꯁꯦ, ꯀꯨꯀꯤꯒꯤꯗꯤ ꯃꯃꯜ ꯌꯥꯝꯂꯕ ꯃꯣꯏꯁꯦ ꯈꯨꯠꯂꯥꯏ ꯃꯌꯥꯝ ꯑꯃ ꯁꯤꯖꯤꯟꯅꯩ꯫ ꯃꯁꯤꯗ ꯌꯦꯡꯉ ꯂꯩꯕ ꯍꯥꯏꯔꯤꯕ ꯑꯅꯤꯁꯤꯃꯗꯤ ꯑꯗꯨꯛꯀꯤ ꯃꯇꯤꯛ ꯀꯨꯀꯤꯗ ꯁꯞꯄꯣꯔꯠ ꯇꯧꯕ, ꯏꯟꯗꯤꯌꯥꯗ ꯊꯥꯕꯤꯔꯛꯏꯕ ꯑꯩꯈꯣꯏꯒꯤ ꯑꯁꯥꯝ ꯔꯥꯏꯐꯜꯁꯤꯡ ꯑꯁꯦ ꯑꯩꯈꯣꯏ ꯇꯁꯦꯡꯅ ꯑꯩꯈꯣꯏ ꯋꯥꯔꯧꯏ, ꯃꯅꯤꯄꯨꯔ ꯄ꯭ꯔꯖꯥ ꯄꯨꯝꯅꯃꯛꯅ ꯋꯥꯔꯧꯏ ꯍꯥꯏꯕꯁꯦ ꯁꯦꯟꯇꯔꯅ ꯈꯪꯐꯝ ꯊꯣꯛꯏ꯫ ꯑꯗꯒꯤ ꯑꯃꯅ, ꯃꯈꯣꯏꯅ ꯄꯥꯏꯔꯤꯕ ꯈꯨꯠꯂꯥꯏ ꯃꯌꯥꯝ ꯑꯁꯦ ꯀꯗꯥꯏꯗꯒꯤꯅꯣ? ꯃꯁꯤ ꯑꯩꯈꯣꯏ ꯅꯩꯅꯐꯝ ꯊꯣꯛꯄꯅꯦ꯫ ꯃꯔꯝꯗꯤ ꯃꯅꯤꯄꯨꯔꯁꯤꯗ ꯀꯨꯀꯤ ꯔꯤꯐ꯭ꯌꯨꯖꯤꯁꯤꯡꯁꯤꯅ ꯆꯪꯁꯤꯜꯂꯛꯑꯦ ꯍꯥꯏꯔꯀꯥꯟꯗ ꯃꯈꯣꯏꯗꯤ ꯄꯣꯄꯤ ꯄ꯭ꯂꯥꯟꯇꯦꯁꯟ ꯇꯧꯕ, ꯑꯁꯤꯒꯨꯝꯕ ꯃꯌꯥꯝ ꯑꯃ ꯇꯧꯁꯤꯜꯂꯛꯑꯀꯥꯟꯗ ꯃꯈꯣꯏꯅ ꯅꯝꯕꯔ 4 ꯄꯨꯊꯣꯛꯑꯒ, ꯅꯝꯕꯔ 4 ꯁꯨꯡꯉꯒ ꯃꯅꯤꯄꯨꯔꯒꯤ ꯌꯦꯜꯍꯧꯃꯤ ꯃꯌꯥꯝꯁꯦ ꯃꯥꯡꯍꯟꯕ, ꯍꯥꯠꯇꯣꯛꯄ, ꯃꯁꯤ ꯃꯣꯏꯒꯤ ꯍꯤꯗꯟ ꯑꯦꯖꯦꯟꯗꯥꯒꯤ ꯄꯔꯤꯡ ꯑꯃꯗ ꯈꯟꯅꯔꯛꯑꯕꯅꯦꯕ꯫ ꯑꯗꯨꯕꯨ ꯂꯥꯏꯕꯛ ꯊꯤꯕꯗꯤ, ꯁꯦꯟꯇ꯭ꯔꯦꯜ ꯒꯣꯔꯃꯦꯟꯅ ꯈꯪꯒꯗꯕꯗꯤ, ꯃꯅꯤꯄꯨꯔꯗ ꯂꯩꯔꯤꯕ ꯏꯆꯥ ꯏꯁꯨ ꯈꯛ ꯍꯥꯠꯄꯗ ꯅꯠꯇꯅ ꯏꯟꯗꯤꯌꯥꯒꯤ ꯃꯐꯝ ꯈꯨꯗꯤꯡꯃꯛꯇ ꯅꯝꯕꯔ 4 ꯆꯈꯥꯏꯗꯅ ꯐꯥꯔꯤꯕ, ꯅꯝꯕꯔ 4 ꯂꯂꯣꯜꯂꯤꯕꯁꯤꯡꯁꯦ, ꯃꯁꯤ ꯄꯨꯝꯅꯃꯛꯁꯦ ꯏꯟꯗꯤꯌꯥ ꯒꯣꯔꯃꯦꯟꯗ ꯁꯤꯡꯅꯕꯅꯤ ꯀꯨꯀꯤꯁꯤꯡꯅ ꯍꯥꯏꯕꯁꯦ ꯃꯣꯏ ꯃꯁꯥꯅ ꯐꯣꯂꯣ ꯇꯧꯒꯗꯕꯅꯤ꯫ ꯍꯧꯖꯤꯛ ꯑꯩꯈꯣꯏꯒꯤ ꯑꯣꯅꯔꯦꯕꯜ ꯀꯩꯅꯣꯅ, ꯍꯣꯝꯅ ꯍꯥꯏꯕꯤꯔꯝꯕꯁꯤꯗ ꯍꯦꯟꯅ ꯍꯦꯟꯅ ꯑꯩꯈꯣꯏꯒꯤ ꯃꯥꯅ ꯈꯥꯝꯖꯤꯟꯒꯅꯤ ꯁꯨꯁꯦ ꯍꯥꯏꯕꯤꯔꯒ ꯍꯦꯟꯅ ꯍꯦꯟꯅ ꯃꯩꯆꯥꯛ ꯂꯥꯡꯉꯛꯏꯕꯁꯦ ꯃꯅꯨꯡꯗ ꯀꯔꯤ ꯂꯩꯕꯒꯦ? ꯃꯄꯥꯟ ꯊꯣꯡꯗꯗꯤ ꯏꯟꯗꯤꯌꯥ ꯒꯣꯔꯃꯦꯟ ꯀꯨꯀꯤꯅ ꯅꯨꯡꯁꯤꯗꯦ, ꯑꯁꯥꯝ ꯔꯥꯏꯐꯜ ꯃꯋꯥ ꯂꯧꯗꯦ, ꯏꯟꯗꯤꯌꯥ ꯒꯣꯔꯃꯦꯟ ꯍꯥꯏꯕꯒꯤ ꯄꯣꯠ ꯑꯃꯈꯛ ꯎꯍꯜꯂꯦꯕ꯫ ꯑꯗꯨꯕꯨ ꯏꯟꯗꯤꯌꯥ ꯒꯣꯔꯃꯦꯟ ꯑꯃꯅ ꯃꯣꯏꯒꯤ ꯃꯈꯥꯗ ꯂꯩꯔꯛꯏꯕꯅꯤ ꯃꯌꯥꯝ ꯑꯁꯦ, ꯁꯤꯒꯤ ꯑꯦꯒꯦꯟꯁꯇ ꯇꯧꯔꯛꯄ ꯍꯥꯏꯕꯁꯦ, ꯏꯟꯗꯤꯌꯥ ꯒꯣꯔꯃꯦꯟꯗ ꯃꯈꯣꯏꯅ ꯃꯅꯨꯡꯗ ꯀꯔꯤ ꯂꯩꯒꯦ ꯍꯥꯏꯕꯁꯦ ꯃꯅꯤꯄꯨꯔ ꯒꯣꯔꯃꯦꯟꯅ ꯀꯨꯞꯅ ꯊꯤꯖꯤꯟꯕ ꯑꯃ ꯆꯪꯉꯦ꯫ ꯃꯁꯤ ꯅꯝꯕꯔ 1, ꯃꯁꯤ ꯊꯤꯖꯤꯟꯒꯗꯕꯅꯤ꯫ ꯃꯄꯥꯟ ꯊꯣꯡꯗ ꯑꯩꯈꯣꯏꯅ ꯎꯕ ꯄꯣꯠꯁꯤ ꯅꯠꯇꯕ, ꯃꯈꯣꯏꯗ ꯌꯥꯝꯅ ꯃꯔꯣꯜ ꯅꯥꯏꯅ ꯆꯠꯄ ꯀꯨꯀꯤꯒꯤ ꯑꯗꯨꯒꯨꯝꯕ ꯄꯣꯠꯁꯦ ꯌꯥꯎꯔꯤ ꯍꯥꯏꯕ꯫ ꯀꯅꯥꯅ ꯀꯔꯤ ꯍꯥꯏꯔꯤ ꯍꯥꯏꯕꯗꯨ ꯈꯪꯃꯤꯟꯅꯈ꯭ꯔꯕ ꯃꯇꯨꯡꯗ, ꯉꯁꯤꯒꯤ ꯑꯣꯏꯅ ꯂꯣꯏꯁꯤꯟꯖꯔꯦ꯫ ꯆꯦꯅꯦꯜ ꯑꯁꯤꯃꯛꯇꯗ, ꯄꯨꯡꯐꯝꯁꯤꯃꯛꯇꯗ ꯊꯣꯛꯂꯤꯕ ꯊꯧꯗꯣꯛ ꯑꯁꯤꯒ ꯃꯔꯤ ꯂꯩꯅꯅ ꯀꯅꯥꯅ ꯀꯔꯤ ꯍꯥꯏꯔꯤ ꯍꯥꯏꯕꯗꯨ ꯅꯦꯛꯁ ꯑꯦꯄꯤꯁꯣꯗꯇ ꯈꯪꯃꯤꯟꯅꯔꯁꯤ꯫ ꯉꯁꯤꯒꯤ ꯑꯣꯏꯅꯗꯤ ꯀꯥꯏꯅꯅꯕ ꯌꯥꯊꯪ ꯅꯤꯖꯔꯤ꯫